ꯍꯦꯂꯣ ꯒꯥꯏꯁ, ꯃꯃꯤ ꯃꯄꯥꯎ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯉꯁꯤꯒꯤ 70ꯔꯛ ꯁꯨꯕ ꯑꯦꯄꯤꯁꯣꯗ ꯑꯁꯤꯗ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯃꯃꯥꯡꯒꯤ ꯑꯦꯄꯤꯁꯣꯗꯀꯤꯗꯃꯛꯇ ꯄꯨꯝꯅꯃꯛꯅ ꯊꯝꯕꯤꯔꯛꯈꯤꯕ ꯐꯤꯗꯕꯦꯛ ꯑꯃꯗꯤ ꯁꯖꯦꯁꯟꯁꯤꯡꯒꯤꯗꯃꯛꯇꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯂꯣꯏꯅꯅ ꯉꯁꯤꯒꯤ ꯑꯣꯏꯅ ꯀꯔꯤ ꯀꯔꯝꯕ ꯃꯄꯥꯎꯁꯤꯡ ꯄꯨꯖꯔꯛꯂꯤꯕ ꯍꯥꯏꯕꯗꯨ ꯊꯝꯖꯒꯦ꯫ ꯃꯅꯤꯄꯨꯔꯤ ꯐꯤꯆꯔ ꯐꯤꯜꯝ ꯌꯥꯏꯁꯥ ꯔꯤꯂꯤꯖ ꯇꯧꯈꯤꯕꯒꯤ ꯃꯄꯥꯎꯅ ꯑꯍꯥꯟꯕ ꯃꯄꯥꯎ ꯑꯣꯏꯅ ꯊꯝꯖꯔꯤ꯫ ꯅꯣꯡꯊꯥꯡ ꯍꯥꯏꯅ ꯃꯤꯡꯊꯣꯟꯕ ꯁꯨꯃꯥꯡ ꯂꯤꯂꯥ ꯑꯃ ꯌꯥꯏꯐ ꯊꯧꯅꯤ ꯄꯥꯡꯊꯣꯛꯈꯤꯕꯒꯤ ꯃꯄꯥꯎꯅ ꯑꯅꯤꯁꯨꯕ ꯑꯣꯏꯅ ꯊꯝꯖꯔꯤ꯫ ꯑꯍꯨꯝꯁꯨꯕ ꯑꯣꯏꯅ ꯊꯝꯖꯔꯤꯕ ꯑꯁꯤꯅ ꯗꯣꯀ꯭ꯌꯨꯃꯦꯟꯇꯔꯤ ꯐꯤꯜꯝ ꯂꯩꯅꯥꯒ ꯅꯨꯡꯊꯪꯒ, ꯄꯦꯇꯜꯁ ꯋꯤꯊ ꯍꯦꯃꯔꯒꯤ ꯔꯤꯂꯤꯖꯤꯡ ꯐꯪꯁꯟꯒꯤ ꯃꯄꯥꯎꯅꯤ꯫ ꯃꯅꯤꯄꯨꯔꯤ ꯆꯅꯨ ꯃꯣꯏꯔꯥꯡꯊꯦꯝ ꯁꯨꯅꯤꯇꯥꯅ ꯔꯥꯐꯤ ꯑꯦꯋꯥꯔꯗ 2019ꯗ ꯕꯦꯁ ꯄ꯭ꯂꯦꯕꯦꯛ ꯁꯤꯡꯒꯔꯒꯤ ꯃꯅꯥ ꯐꯪꯂꯛꯈꯤꯕꯒꯤ ꯄꯥꯎꯗꯝꯅꯤ꯫ ꯃꯉꯥꯁꯨꯕ ꯑꯃꯗꯤ ꯑꯔꯣꯏꯕ ꯑꯣꯏꯅ ꯊꯝꯖꯔꯤꯕ ꯑꯁꯤꯅ ꯔꯤꯅꯣꯟ ꯌꯨꯇ꯭ꯌꯨꯕꯔ, ꯂꯤꯔꯤꯛꯁꯤꯁ ꯑꯃꯗꯤ ꯁꯤꯡꯒꯔ ꯄ꯭ꯔꯤꯇꯤ ꯌꯨꯝꯅꯥꯝꯒ ꯎꯅꯗꯨꯅ ꯋꯥꯔꯤ ꯋꯥꯇꯥꯏ ꯁꯥꯔꯨꯕꯒꯤ ꯄꯥꯎꯗꯝꯅꯤ꯫ ꯁꯣ ꯐꯣꯛꯁ, ꯉꯁꯤꯒꯤ 70ꯔꯛ ꯁꯨꯕ ꯑꯦꯄꯤꯁꯣꯗ ꯑꯁꯤꯒꯤ ꯑꯍꯥꯟꯕ ꯑꯣꯏꯅ ꯊꯝꯖꯔꯤꯕ ꯃꯅꯤꯄꯨꯔꯤ ꯐꯤꯆꯔ ꯐꯤꯜꯝ ꯌꯥꯏꯁꯥ ꯚꯩꯒ꯭ꯌꯆꯟꯗ꯭ꯔ ꯑꯣꯄꯟ ꯑꯦꯌꯔ ꯊꯤꯌꯦꯇꯔꯗ ꯍꯧꯅꯕꯤ ꯃꯇꯨꯡ ꯏꯟꯅ ꯔꯤꯂꯤꯖ ꯇꯧꯗꯨꯅ ꯃꯤꯌꯥꯝꯗ ꯈꯨꯗꯣꯜ ꯇꯝꯈꯤꯕꯒꯤ ꯃꯄꯥꯎ ꯑꯁꯤ ꯃꯤꯠꯌꯦꯡ ꯇꯥꯃꯤꯟꯅꯁꯤ꯫ ꯕ꯭ꯂꯨ ꯂꯤꯞ ꯄꯤꯛꯆꯔꯁꯀꯤ ꯕꯦꯅꯔ ꯃꯈꯥꯗ SK ꯇꯦꯛꯅꯣꯂꯣꯖꯤꯒ ꯂꯣꯏꯅꯅ ꯆꯤꯡꯈꯩꯅ ꯄꯨꯊꯣꯛꯄ ꯌꯥꯏꯁꯥ ꯍꯥꯏꯅ ꯃꯤꯡꯊꯣꯟꯕ ꯃꯅꯤꯄꯨꯔꯤ ꯐꯤꯆꯔ ꯐꯤꯜꯝ ꯑꯃ ꯊꯥ ꯑꯁꯤꯒꯤ ꯍꯧꯈꯤꯕ ꯇꯥꯡ 17ꯇ ꯚꯩꯒ꯭ꯌꯆꯟꯗ꯭ꯔ ꯑꯣꯄꯟ ꯑꯦꯌꯔ ꯊꯤꯌꯦꯇꯔꯗ ꯔꯤꯂꯤꯖ ꯇꯧꯗꯨꯅ ꯃꯤꯌꯥꯝꯗ ꯈꯨꯗꯣꯜ ꯇꯝꯈ꯭ꯔꯦ꯫ ꯗꯤꯝꯕꯦꯁꯣꯔ ꯁꯔꯃꯒꯤ ꯋꯥꯔꯤ ꯑꯃꯗꯤ ꯁ꯭ꯀ꯭ꯔꯤꯟ ꯄ꯭ꯂꯦꯗ ꯄꯥꯟꯈꯠꯄ ꯐꯤꯜꯝ ꯑꯁꯤꯗ ꯔꯦꯝꯁ ꯂꯣꯡꯖꯝꯅ ꯑꯦꯗꯤꯇꯔ ꯑꯃꯗꯤ ꯗꯥꯏꯔꯦꯛꯇꯔꯒꯤ ꯊꯧꯒꯥꯏ ꯂꯧꯔꯤ꯫ ꯄ꯭ꯔꯤꯃꯤꯌꯔ ꯁꯣꯒꯤ ꯄꯥꯎꯗꯝ ꯂꯧꯃꯤꯟꯅꯁꯤ꯫ ꯍꯥꯏ ꯒꯥꯏꯁ, ꯍꯧꯖꯤꯛ ꯍꯧꯖꯤꯛ ꯃꯃꯤ ꯃꯄꯥꯎ ꯇꯤꯝꯅ ꯂꯩꯖꯔꯤꯕꯁꯤ ꯚꯩꯒ꯭ꯌꯆꯟꯗ꯭ꯔ ꯑꯣꯄꯟ ꯑꯦꯌꯔ ꯊꯤꯌꯦꯇꯔꯗꯅꯤ꯫ ꯃꯐꯝ ꯑꯁꯤꯗ ꯕ꯭ꯂꯨ ꯂꯤꯞ ꯄꯤꯛꯆꯔꯒꯤ ꯗꯦꯕꯦꯁꯣꯔ ꯁꯔꯃꯒꯤ ꯁ꯭ꯇꯣꯔꯤꯗ ꯔꯦꯝꯁ ꯂꯣꯡꯖꯝꯅ ꯗꯤꯔꯦꯛꯁꯟ ꯄꯤꯕ ꯑꯗꯨꯒꯨꯝꯕ ꯌꯥꯏꯁꯥ ꯍꯥꯏꯕ ꯐꯤꯂꯝꯗꯨꯒꯤ ꯄ꯭ꯔꯤꯃꯤꯌꯔ ꯁꯣꯅꯤ꯫ ꯍꯧꯖꯤꯛ ꯍꯧꯖꯤꯛ ꯐꯤꯂꯝ ꯑꯁꯤꯕꯨ ꯌꯦꯡꯅꯕꯒꯤꯗꯃꯛꯇ ꯐꯤꯂꯝꯕꯨ ꯄꯥꯝꯖꯕ ꯃꯤꯌꯥꯝ ꯀꯌꯥꯅ ꯄꯨꯟꯗꯨꯅ ꯍꯧꯖꯤꯛ ꯂꯩꯔꯤ꯫ ꯑꯩꯈꯣꯏꯒꯤ ꯁꯥꯏꯠꯇꯒꯤ ꯐꯤꯂꯝ ꯑꯁꯤꯕꯨ ꯃꯥꯏ ꯄꯥꯛꯅꯕ ꯍꯣꯠꯅꯕꯗ ꯊꯧꯗꯥꯡ ꯌꯥꯔꯤꯕ ꯀ꯭ꯔꯨꯁꯤꯡꯒ ꯎꯅꯖꯕꯒꯤ ꯍꯥꯏꯂꯥꯏꯠ ꯑꯗꯨ ꯑꯃꯨꯛ ꯃꯤꯠꯌꯦꯡ ꯇꯥꯃꯤꯟꯅꯔꯁꯤ꯫ ꯉꯁꯤꯒꯤ ꯑꯩꯈꯣꯏꯅ ꯑꯍꯥꯟꯕ ꯑꯣꯏꯅ ꯎꯅꯒꯗꯧꯔꯤꯕꯁꯤ ꯐꯤꯂꯝ ꯑꯁꯤꯕꯨ ꯃꯄꯨꯡ ꯐꯥꯅꯕ ꯍꯣꯠꯅꯕꯗ ꯑꯗꯨꯛꯀꯤ ꯃꯇꯤꯛ ꯊꯧꯗꯥꯡ ꯆꯥꯎꯅ ꯂꯧꯔꯤꯕ ꯐꯤꯂꯝ ꯑꯁꯤꯒꯤ ꯗꯤꯔꯦꯛꯇꯔ ꯔꯦꯝꯁ ꯂꯣꯡꯖꯝꯅꯤ꯫ ꯑꯦꯛꯆꯨꯋꯦꯂꯤ ꯁꯤ ꯐꯤꯂꯝꯁꯤꯒ ꯍꯥꯏꯔꯒꯗꯤ ꯑꯩꯒꯤꯗꯤ ꯑꯅꯤꯁꯨꯕ ꯐꯤꯂꯝꯅꯤ꯫ ꯕꯠ ꯔꯤꯂꯤꯁ ꯇꯧꯕꯒꯗꯤ ꯁꯤꯅ ꯑꯍꯥꯟꯕ ꯍꯥꯏꯇꯥꯔꯦ꯫ ꯁꯤꯅ ꯑꯍꯥꯟꯕ, ꯃꯃꯥꯡꯒꯤꯗꯣ ꯔꯤꯂꯤꯁ ꯇꯧꯍꯧꯗ꯭ꯔꯤꯕ꯫ ꯑꯗꯨꯒ ꯁꯤꯒꯤ ꯃꯃꯥꯡꯗꯁꯨ ꯑꯦꯁꯤꯁꯇꯦꯟ ꯗꯥꯏꯔꯦꯛꯇꯔꯅ ꯑꯗꯒꯤ ꯑꯦꯁꯤꯁꯇꯦꯟ ꯏꯗꯤꯇꯔꯅ ꯁꯤꯟꯕ ꯐꯤꯂꯝ ꯑꯍꯨꯝꯃꯨꯛꯇꯁꯨ ꯋꯥꯔꯛ ꯇꯧꯈ꯭ꯔꯦ꯫ ꯐꯤꯂꯝ ꯑꯁꯤꯗꯀꯣ, ꯐꯤꯂꯝ ꯑꯁꯤꯕꯨ ꯃꯥꯏ ꯄꯥꯛꯅꯕ ꯍꯣꯠꯅꯔꯛꯄꯗ ꯁꯣꯝꯅ ꯊꯦꯡꯅꯔꯛꯄ ꯑꯦꯛꯁꯄꯤꯔꯤꯌꯦꯟꯁ ꯈꯔ ꯑꯩꯈꯣꯏꯒꯤ ꯚ꯭ꯌꯨꯋꯔꯁꯤꯡꯒꯤ ꯃꯐꯝꯗ ꯁꯤꯌꯔ ꯇꯧꯕꯤꯔꯝꯃꯨ꯫ ꯑꯦꯛꯆꯨꯋꯦꯂꯤ ꯁꯤ ꯐꯤꯂꯝꯁꯤꯅ ꯑꯩꯈꯣꯏꯅ ꯑꯍꯥꯟꯕ ꯑꯩꯒꯤꯗꯤ ꯑꯦꯛꯁꯟ ꯐꯤꯂꯝꯗ ꯑꯣꯏꯅ ꯂꯥꯛꯆꯔꯦ ꯑꯍꯥꯟꯕꯁꯦ꯫ ꯕꯠ ꯑꯩꯈꯣꯏꯅ ꯍꯧꯔꯛꯄꯁꯤ ꯂꯥꯁ ꯌꯔꯒꯤ ꯖꯨꯟ ꯁ꯭ꯋꯥꯏꯗꯒꯤ ꯍꯧꯔꯛꯄꯅꯤ ꯁꯨꯇꯤꯡꯁꯦ꯫ ꯕꯠ ꯃꯔꯛꯇꯨꯗ ꯑꯩꯈꯣꯏꯒꯤ ꯁꯨꯇꯤꯡꯒꯤ ꯗ꯭ꯌꯨꯔꯦꯁꯟ ꯍꯥꯏꯇꯥꯔꯦ, ꯃꯔꯛꯇ ꯏꯔꯥꯡ ꯊꯣꯛꯄ, ꯑꯗꯒꯤ ꯋꯦꯗꯔ ꯅꯨꯡꯉꯥꯏꯇꯕ ꯈꯣꯠꯄ ꯃꯌꯥꯝ ꯑꯗꯨꯝ ꯑꯗꯨꯒꯨꯝꯕ ꯃꯌꯥꯝ ꯌꯥꯎꯈ꯭ꯔꯦ꯫ ꯑꯗꯨꯅ ꯑꯗꯒꯤ ꯑꯇꯣꯞꯄ ꯑꯩꯈꯣꯏꯒꯤ ꯇꯣꯉꯥꯟꯕ ꯄꯔꯁꯣꯅꯦꯜ ꯏꯁꯨꯁ ꯃꯌꯥꯝꯁꯨ ꯂꯩꯈ꯭ꯔꯦ꯫ ꯑꯗꯨꯒꯤꯅ ꯗꯤꯄꯦꯟ ꯑꯣꯏꯔꯒ ꯐꯤꯂꯝꯁꯦ ꯈꯤꯇꯪ ꯃꯇꯝ ꯈꯤꯇꯪ ꯁꯥꯡꯅ ꯂꯧꯈ꯭ꯔꯦ ꯍꯥꯏꯇꯥꯔꯦ ꯅꯝꯃꯛꯄꯗ꯫ ꯕꯠ ꯐꯥꯏꯅꯦꯜꯂꯤ ꯉꯁꯤꯗꯤ ꯐꯤꯂꯝꯁꯦ ꯃꯌꯥꯝꯗ ꯍꯥꯏꯇꯥꯔꯦ ꯎꯠꯆꯕ ꯐꯪꯗꯣꯏꯅꯦ꯫ ꯐꯤꯂꯝꯁꯤꯗ ꯑꯩꯈꯣꯏꯅ ꯎꯖꯕꯗ ꯑꯥꯔꯇꯤꯁꯁꯦ ꯑꯅꯧꯕ ꯀꯌꯥ ꯑꯃꯁꯨ ꯌꯥꯎꯔꯤꯕꯀꯣ꯫ ꯑꯗꯣ ꯐꯤꯂꯝ ꯑꯁꯤ ꯃꯥꯏ ꯄꯥꯛꯅꯕ ꯍꯣꯠꯅꯕꯗꯀꯣ, ꯁꯣꯝꯅ ꯗꯤꯔꯦꯛꯇꯔ ꯑꯃ ꯑꯣꯏꯅ ꯑꯥꯔꯇꯤꯁꯁꯤꯡꯁꯦ ꯀꯃꯥꯏꯅ ꯀꯟꯇ꯭ꯔꯣꯜ ꯇꯧꯔꯛꯄ, ꯑꯗꯒꯤꯗꯤ ꯑꯋꯥ ꯑꯅꯥ ꯊꯦꯡꯅꯔꯛꯄꯁꯤꯡꯗꯣ, ꯑꯗꯨ ꯀꯔꯝ ꯍꯥꯏꯅ ꯍꯥꯏꯐꯦꯠꯇꯪ ꯍꯥꯏꯕꯤꯌꯨ꯫ ꯐꯤꯂꯝꯁꯤ ꯑꯩꯈꯣꯏꯅ ꯑꯥꯔꯇꯤꯁ ꯑꯅꯧꯕꯁꯦ ꯀꯩꯅꯣ ꯇꯧꯖꯔꯦ, ꯑꯦꯁ ꯑꯩꯈꯣꯏꯒꯤ ꯃꯦꯟ ꯑꯦꯛꯇ꯭ꯔꯦꯁ ꯍꯥꯏꯇꯥꯔꯦ, ꯆꯤꯡꯆꯤꯡ ꯄꯥꯝꯃꯩ꯫ ꯑꯩꯈꯣꯏꯅ ꯍꯥꯟꯅꯁꯨ ꯃꯥꯁꯦ ꯖꯩꯂꯥꯂꯣꯟ ꯐꯤꯂꯝꯗꯗꯤ ꯀꯨꯝꯗꯤ ꯀꯨꯝꯃꯦꯀꯣ꯫ ꯀꯨꯝꯃꯒꯁꯨ ꯑꯩꯈꯣꯏꯅ ꯃꯅꯤꯄꯨꯔ ꯐꯤꯆꯔ ꯐꯤꯂꯝꯗ ꯑꯣꯏꯅ ꯑꯍꯥꯟꯕ ꯏꯟꯇ꯭ꯔꯣꯗ꯭ꯌꯨꯁ ꯇꯧꯕꯅꯦ꯫ ꯕꯠ ꯃꯥꯒꯤ ꯑꯩꯈꯣꯏꯅ ꯐꯤꯂꯝꯁꯤꯁꯨ ꯑꯩꯈꯣꯏꯒꯤ ꯕꯥꯏꯂꯤꯡꯒ꯭ꯋꯦꯜ ꯑꯣꯏꯕ ꯍꯥꯏꯇꯥꯔꯦ, ꯃꯣꯏꯒꯤ ꯂꯣꯟꯒ ꯑꯩꯈꯣꯏꯒꯤ ꯂꯣꯟꯒ ꯃꯤꯛꯁ ꯇꯧꯔꯒ ꯅꯝꯕ ꯁꯤꯅꯦꯃꯥꯁꯨ ꯑꯣꯏꯕ꯫ ꯑꯗꯨꯒ ꯁꯤꯅꯦꯃꯥꯁꯤꯒꯤ ꯑꯔꯥꯎꯟ 40%ꯃꯨꯛꯇꯤ ꯀꯩꯅꯣꯗ ꯅꯝꯃꯦ, ꯇꯃꯦꯡꯂꯣꯡꯗ꯫ ꯑꯗꯨꯒ ꯇꯃꯦꯡꯂꯣꯡ ꯅꯝꯕꯒꯤ ꯑꯩꯈꯣꯏꯅ ꯄ꯭ꯔꯣꯕ꯭ꯂꯦꯝ ꯂꯩꯁꯤꯁꯨ, ꯏꯁꯨ ꯂꯩꯁꯤꯁꯨ ꯑꯩꯈꯣꯏꯅ ꯆꯠꯂꯨꯕꯗ ꯂꯝꯕꯤꯗꯨꯁꯨ ꯑꯩꯈꯣꯏ ꯑꯍꯥꯟꯕ ꯑꯣꯏꯕꯒ ꯅꯣꯡ ꯇꯥꯕ ꯃꯇꯝ ꯑꯣꯏꯕꯒ ꯈꯤꯇꯪ ꯂꯝꯕꯤ ꯅꯨꯡꯉꯥꯏꯇꯕ ꯈꯣꯠꯄ ꯊꯦꯡꯅꯔꯦ꯫ ꯍꯧꯖꯤꯛ ꯍꯧꯖꯤꯛꯀꯤ ꯐꯤꯂꯝꯁꯤ ꯅꯠꯇꯕ ꯑꯇꯣꯞꯄ ꯑꯦꯁꯥꯏꯟꯃꯦꯟ ꯀꯩꯀꯩ, ꯐ꯭ꯌꯨꯆꯔ ꯑꯦꯁꯥꯏꯟꯃꯦꯟꯒꯨꯝꯕꯗꯤ ꯂꯩꯔꯤꯕ? ꯁꯤ ꯍꯥꯟꯅ ꯂꯣꯏꯁꯤꯜꯂ ꯃꯇꯨꯡꯗ ꯑꯩꯁꯦ ꯑꯇꯣꯞꯄ ꯅꯦꯛꯁ ꯑꯃꯨꯛ ꯍꯧꯒꯦ ꯇꯧꯕꯅꯦ꯫ ꯕꯠ ꯅꯦꯛꯁꯁꯦ ꯑꯣꯜꯃꯣꯁ ꯁꯤ ꯔꯤꯂꯤꯁ ꯇꯧꯔꯕꯅꯤꯅ ꯁꯦꯞꯇꯦꯝꯕꯔ ꯊꯥꯗꯒꯤ ꯑꯃꯃꯨꯛ ꯍꯧꯔꯅꯤ꯫ ꯕꯠ ꯑꯗꯨꯒꯤ ꯐꯤꯂꯝꯗꯨꯅ ꯑꯃꯨꯛ ꯑꯩꯈꯣꯏ ꯀꯩꯅꯣꯗꯤ ꯑꯣꯏꯔꯦ, ꯔꯣꯡꯃꯩ ꯐꯤꯆꯔ ꯐꯤꯂꯝ ꯑꯣꯏꯔꯦ꯫ ꯑꯥꯐꯇꯔ ꯗꯦꯠ ꯑꯃꯨꯛ ꯑꯩꯈꯣꯏ ꯃꯅꯤꯄꯨꯔ ꯐꯤꯆꯔ ꯐꯤꯂꯝꯗ ꯐꯤꯂꯝ ꯑꯅꯤ ꯑꯃꯒ ꯂꯩꯔꯤ꯫ ꯃꯊꯪ ꯑꯁꯤꯗꯤ ꯐꯤꯂꯝ ꯑꯁꯤꯒꯤ ꯃꯔꯨꯑꯣꯏꯕ ꯊꯧꯗꯥꯡ ꯑꯃ ꯑꯣꯏꯔꯤꯕ ꯁ꯭ꯇꯣꯔꯤ, ꯁ꯭ꯀ꯭ꯔꯤꯟ ꯄ꯭ꯂꯦ ꯑꯃꯁꯨꯡ ꯗꯥꯏꯂꯣꯒ ꯏꯕꯤꯔꯤꯕ ꯁꯛꯅꯥꯏꯔꯕ ꯗꯦꯕꯦꯁꯣꯔ ꯁꯔꯃꯒ ꯎꯅꯖꯒꯦ꯫ ꯌꯥꯏꯁꯥ ꯍꯥꯏꯔꯤꯕ ꯐꯤꯂꯝ ꯑꯁꯤꯒꯤ ꯊꯤꯝꯁꯦ ꯀꯃꯥꯏꯅ ꯇꯧꯗꯅ ꯏꯌꯥꯝꯕꯅ, ꯀꯩ ꯍꯥꯏꯇꯥꯔꯦ, ꯀꯔꯤ ꯋꯥꯈꯜꯗꯒꯤ ꯁꯥꯒꯠꯈꯤꯕꯅꯣ, ꯑꯗꯨꯒ ꯃꯁꯤꯒꯤ ꯊꯤꯝꯁꯤꯅ ꯀꯔꯤ ꯑꯣꯏꯗꯣꯏꯅꯣ? ꯊꯤꯝ ꯑꯁꯤ ꯆꯤꯡ ꯇꯝ ꯑꯅꯤꯒꯤꯗ ꯕꯦꯁ ꯇꯧꯔꯒ ꯁꯥꯒꯠꯆꯈꯤꯕꯅꯤ, ꯇꯁꯦꯡꯅ ꯍꯥꯏꯔꯕꯗꯤ꯫ ꯑꯗꯨꯒ ꯃꯁꯤꯗ ꯁꯣꯁꯤꯌꯦꯜꯂꯤ ꯑꯣꯏꯕꯗ ꯑꯩꯈꯣꯏꯒꯤ ꯂꯣꯅ ꯋꯥꯌꯦꯟꯕ ꯉꯝꯃꯛꯇꯕ ꯃꯇꯝꯗ, ꯃꯤꯑꯣꯏꯕꯅ ꯀꯔꯤ ꯀꯔꯤ ꯇꯧꯔꯛꯀꯗꯒꯦ ꯍꯥꯏꯕꯒꯤ ꯄꯣꯠꯇꯣ ꯑꯃ ꯑꯩꯈꯣꯏꯅ ꯁꯣ ꯑꯣꯐ ꯇꯧꯅꯕ ꯎꯠꯊꯣꯛꯆꯕ ꯑꯃꯁꯨ ꯑꯣꯏ꯫ ꯐꯤꯂꯝ ꯑꯃꯒꯤ ꯗꯥꯏꯂꯣꯒ ꯁꯦꯝꯕ, ꯁ꯭ꯀ꯭ꯔꯤꯟ ꯄ꯭ꯂꯦꯁꯦ ꯑꯗꯨꯛꯀꯤ ꯃꯇꯤꯛ ꯂꯨꯏ ꯍꯥꯏꯅ ꯈꯟꯖꯩꯌꯦꯕꯀꯣ꯫ ꯍꯥꯏꯕꯗꯤ, ꯉꯥꯡꯕ ꯌꯥꯕ, ꯉꯥꯡꯕ ꯌꯥꯗꯕ ꯅꯠꯇ꯭ꯔꯥ, ꯁꯤꯖꯤꯟꯅꯕ ꯌꯥꯕ ꯋꯥꯍꯩ ꯑꯗꯨꯝꯕ ꯃꯌꯥꯝ ꯑꯃ ꯂꯩꯕꯅꯤꯅ, ꯐꯤꯂꯝ ꯑꯁꯤꯒꯤꯗꯃꯛꯇ ꯏꯌꯥꯝꯕꯅ ꯑꯋꯥꯕ ꯊꯦꯡꯅꯈꯤꯕ ꯈꯔꯗꯤ ꯂꯩꯔꯝꯒꯅꯦꯕ꯫ ꯑꯗꯣ ꯁꯨꯝ ꯃꯌꯥꯝꯒꯤ ꯃꯐꯝꯗ ꯍꯥꯏꯐꯦꯠꯇꯪ ꯁꯝꯂꯞꯅ ꯇꯥꯛꯄꯤꯌꯨ꯫ ꯋꯥꯏ, ꯋꯥꯕꯕꯨꯗꯤ ꯀꯔꯤꯒꯤꯅꯣ ꯍꯥꯏꯀꯥꯟꯗ ꯑꯩꯈꯣꯏꯒꯤ ꯍꯥꯏꯕ ꯌꯥꯕ ꯌꯥꯗꯕ, ꯑꯗꯒꯤ ꯂꯣꯟꯌꯥꯟ ꯌꯥꯎꯕ ꯌꯥꯕ ꯌꯥꯗꯕ ꯍꯥꯏꯕ ꯈꯔꯗꯒꯤ ꯋꯥꯕꯕꯨꯗꯤ ꯌꯥꯎꯈꯤ꯫ ꯑꯗꯨꯃꯛ ꯑꯣꯏꯗꯨꯅꯁꯨ ꯑꯩꯈꯣꯏꯒꯤ ꯂꯩꯔꯤꯕ ꯑꯩꯈꯣꯏꯒꯤ ꯏꯔꯣꯟꯕꯨ ꯏꯝꯄ꯭ꯔꯨꯚꯃꯦꯟ ꯇꯧꯅꯕꯒꯤꯗꯃꯛꯇ ꯑꯩꯈꯣꯏꯅ ꯏꯔꯛꯏꯕ ꯄꯣꯠꯇꯁꯨ ꯑꯩꯈꯣꯏꯗꯁꯨ ꯊꯋꯥꯏ ꯌꯥꯎꯅ ꯑꯩꯈꯣꯏꯒꯤ ꯂꯩꯔꯝꯃꯤꯕ ꯂꯣꯟ ꯃꯌꯥꯝ ꯊꯤꯖꯤꯟꯕꯗꯁꯨ ꯑꯩꯈꯣꯏꯗ ꯌꯥꯝꯅ ꯀꯥꯟꯅꯕ ꯑꯃ ꯐꯪꯉꯤ ꯍꯥꯏꯇꯥꯔꯦ꯫ ꯃꯁꯤꯗ ꯁꯨꯝ ꯑꯁꯤꯒꯨꯝꯕ ꯁꯨꯝ ꯆꯠꯊꯔꯛ ꯇꯥꯔꯒꯗꯤ ꯑꯩꯈꯣꯏꯒꯤ ꯏꯔꯣꯟꯁꯨ ꯏꯝꯄ꯭ꯔꯨꯚꯃꯦꯟ ꯂꯥꯛꯀꯅꯤꯅ ꯈꯟꯖꯩ꯫ ꯑꯗ ꯄ꯭ꯂꯁ ꯄꯣꯏꯟ ꯑꯃꯅ ꯑꯩꯈꯣꯏ ꯁꯤꯒꯤ ꯐꯤꯂꯝ ꯑꯁꯤꯗ ꯁꯤꯖꯤꯟꯅꯖꯔꯤꯕꯁꯤ ꯗꯥꯏꯂꯦꯛ ꯑꯇꯣꯞꯄ ꯑꯃꯁꯨ ꯌꯥꯎꯋꯦ꯫ ꯂꯣꯟ ꯑꯇꯣꯞꯄ ꯑꯃꯒ ꯑꯗꯨꯝ ꯍꯥꯞꯆꯤꯜꯂꯒ ꯑꯩꯈꯣꯏꯅ ꯆꯤꯡ ꯇꯝ ꯑꯅꯤꯒꯤ ꯔꯤꯂꯦꯁꯟ ꯑꯁꯦ ꯐꯒꯠꯄ ꯌꯥꯕ꯭ꯔꯥ ꯌꯦꯡꯁꯦꯅ ꯑꯩꯈꯣꯏꯅ ꯇ꯭ꯔꯥꯏ ꯇꯧꯕꯅꯤ꯫ ꯑꯗꯣ ꯑꯩꯒꯤ ꯑꯣꯏꯅ ꯍꯥꯏꯔꯒꯗꯤ ꯁꯛꯁꯦꯁ ꯑꯣꯏꯔꯦ ꯍꯥꯏꯅ ꯈꯟꯖꯩ꯫ ꯑꯕꯤ, ꯐꯤꯂꯝ ꯑꯁꯤ, ꯁꯤꯒꯤ ꯐꯤꯂꯝꯁꯤꯗ ꯁꯣꯝꯅ ꯀꯨꯝꯃꯤꯁꯦ ꯃꯦꯟ ꯑꯦꯛꯇꯔꯅꯦꯕꯀꯣ꯫ ꯑꯗꯣ ꯁꯤꯒꯤ ꯁꯣꯝꯅ ꯁꯥꯔꯤꯕ ꯀꯦꯔꯦꯛꯇꯔꯁꯦ ꯁꯤ ꯀꯔꯤꯅꯣ? ꯁꯤ ꯐꯤꯂꯝ ꯌꯥꯏꯁꯥ ꯍꯥꯏꯕ ꯐꯤꯂꯝ ꯑꯁꯤꯗ ꯑꯩꯅ ꯂꯧꯖꯔꯤꯕ ꯔꯣꯜ ꯑꯁꯤ ꯄꯨꯂꯤꯁ ꯑꯣꯐꯤꯁꯥꯔ ꯑꯃꯒꯤ ꯔꯣꯜꯅꯤ꯫ ꯐꯤꯂꯝ ꯑꯁꯦ ꯁꯤꯒꯤ ꯃꯃꯥꯡꯗ ꯑꯇꯣꯞꯄ ꯐꯤꯂꯝ ꯀꯌꯥ ꯑꯃꯁꯨ ꯇꯧꯈꯤꯕ ꯎꯔꯦ꯫ ꯑꯗꯣ ꯁꯣꯝꯒꯤ ꯃꯣꯠꯇ ꯐꯤꯂꯝ ꯀꯌꯥꯃꯨꯛꯇꯤ ꯇꯧꯕꯤꯈ꯭ꯔꯦ? ꯑꯗꯨ ꯐꯤꯂꯝꯁꯤ ꯃꯃꯥꯡꯗ ꯈꯔꯕꯨꯗꯤ ꯇꯧꯖꯈ꯭ꯔꯦ꯫ ꯔꯤꯂꯤꯁ ꯇꯧꯈꯤꯕꯗ ꯍꯥꯏꯔꯒꯗꯤ, ꯏꯍꯥꯟ ꯍꯥꯟꯕꯗ ꯏꯆꯟꯒꯤ ꯔꯥꯏꯗꯤ, ꯑꯩꯒꯤ ꯏꯌꯥꯝꯕ ꯔꯥꯀꯦꯁ ꯃꯣꯏꯔꯥꯡꯊꯦꯝꯅ ꯗꯤꯔꯦꯛꯁꯟ ꯇꯧꯖꯕꯅꯤ꯫ ꯅꯦꯛꯁꯇ ꯃꯔꯥꯝ ꯆꯅꯨ, ꯑꯩ ꯑꯣꯖꯥ ꯕꯤꯁꯒꯨꯞꯇ ꯂꯥꯏꯁ꯭ꯔꯝꯅ ꯗꯤꯔꯦꯛꯁꯟ ꯇꯧꯖꯕꯅꯤ꯫ ꯑꯍꯨꯝꯁꯨꯕꯗ ꯃꯩꯇꯥꯟ ꯑꯔꯥꯕ, ꯁꯤꯅ ꯑꯩꯒꯤ ꯏꯅꯥꯎꯅꯨꯄꯥ ꯂꯨꯀꯥꯅꯟꯅ ꯗꯤꯔꯦꯛꯁꯟ ꯇꯧꯖꯕꯅꯦ꯫ ꯑꯗꯨꯒ ꯃꯔꯤꯁꯨꯕꯗ ꯍꯧꯖꯤꯛꯀꯤ ꯂꯩꯔꯤꯕ ꯌꯥꯏꯁꯥꯁꯤ ꯔꯤꯂꯤꯁ ꯇꯧꯒꯗꯕꯅꯦ꯫ ꯁꯤꯅ ꯑꯩꯒꯤ ꯃꯔꯨꯞ ꯔꯦꯝꯁ ꯂꯣꯡꯖꯝ ꯗꯤꯔꯦꯛꯁꯟ ꯇꯧꯕꯅꯤ꯫ ꯑꯗꯨꯒ ꯍꯧꯖꯤꯛ ꯀꯔꯦꯟꯂꯤ ꯁꯨꯇꯤꯡ ꯇꯧꯔꯤꯕꯗ ꯐꯤꯂꯝ ꯃꯉꯥꯃꯨꯛ ꯇꯧꯔꯤ ꯀꯔꯦꯟꯂꯤ꯫ ꯑꯗꯨꯒ ꯂꯥꯛꯀꯗꯕ ꯄ꯭ꯔꯣꯖꯦꯛꯇ ꯐꯤꯂꯝ ꯅꯤꯄꯥꯟ ꯁꯨꯃꯥꯏꯅ ꯂꯩꯔꯤ꯫ ꯐꯤꯂꯝ ꯑꯁꯤ ꯁꯣꯏꯗꯅ ꯃꯥꯏ ꯄꯥꯛꯀꯅꯤ ꯍꯥꯏꯅ ꯈꯟꯖꯩꯀꯣ꯫ ꯑꯗꯣ ꯐꯤꯂꯝ ꯑꯁꯤꯗ ꯁꯣꯝꯁꯨ ꯇꯧꯈꯤꯕ ꯔꯣꯜꯁꯤꯡꯗꯣ ꯁꯣꯝꯅ ꯄꯦꯜꯂꯦ ꯍꯥꯏꯅ ꯈꯟꯕ꯭ꯔꯥ? ꯍꯥꯏꯕꯗꯤ ꯁꯤꯗꯒꯤ ꯍꯦꯟꯅ ꯐꯅ ꯇꯧꯕ ꯌꯥꯔꯝꯕꯅꯤ, ꯅꯠꯇ꯭ꯔꯒ ꯑꯩ ꯁꯤꯃꯗꯤ ꯑꯩ ꯄꯦꯟꯅ ꯇꯧꯔꯦ ꯍꯥꯏꯕꯗꯣ, ꯑꯗꯨꯒꯤ ꯃꯣꯠꯇꯣ ꯀꯩ ꯍꯥꯏꯅ ꯂꯩꯒꯦ? ꯄꯦꯟꯕꯗꯤ ꯅꯥꯏꯖꯗꯦ꯫ ꯇꯁꯦꯡꯅ ꯑꯩ ꯍꯣꯠꯅꯈꯤꯒꯗꯕꯗꯤ ꯌꯥꯝ ꯋꯥꯠꯂꯤ, ꯇꯧꯈꯤꯒꯗꯕ ꯌꯥꯝ ꯋꯥꯠꯂꯤ꯫ ꯑꯗꯨꯅ ꯍꯟꯗꯛꯀꯤꯁꯤꯅ ꯂꯣꯏꯕꯁꯨ ꯅꯠꯇꯦ꯫ ꯍꯟꯗꯛꯀꯤꯁꯤꯗ ꯑꯩ ꯉꯝꯖꯕꯤ ꯈꯔꯗꯤ ꯃꯤꯌꯥꯝꯒꯤꯗꯃꯛꯇ, ꯑꯩ ꯃꯌꯥꯝꯒꯤꯗꯃꯛꯇꯗꯤ ꯍꯣꯠꯅꯖꯔ ꯇꯧꯖꯈꯤꯕꯅꯤ꯫ ꯑꯗꯨꯕꯨ ꯁꯤꯗꯒꯤ ꯍꯦꯟꯅ ꯍꯣꯠꯇꯤ ꯍꯣꯠꯅꯈꯤꯅꯤ꯫ ꯁꯤꯅ ꯂꯣꯏꯕ ꯌꯥꯔꯦ ꯍꯥꯏꯕꯁꯨ ꯌꯥꯗꯦ, ꯁꯤꯅ ꯄꯦꯜꯂꯦ ꯍꯥꯏꯕꯁꯨ ꯌꯥꯗꯦ꯫ ꯄꯦꯟꯕꯗꯤ ꯅꯥꯏꯔꯣꯏ, ꯍꯣꯠꯅꯕꯁꯨ ꯂꯦꯞꯄ ꯌꯥꯗꯦ꯫ ꯄꯨꯟꯁꯤꯗ ꯃꯥꯏ ꯄꯥꯛꯄ ꯑꯥꯔꯇꯤꯁ ꯑꯃ ꯁꯣꯏꯗꯅ ꯑꯣꯏꯕ ꯉꯝꯃꯣ ꯍꯥꯏꯅ ꯍꯥꯏꯖꯔꯤꯀꯣ꯫ ꯀꯩꯅꯣ ꯁꯤꯗꯤ? ꯍꯪꯉꯣꯏ ꯑꯀꯪꯕꯅꯦ꯫ ꯍꯥꯏ! ꯅꯣꯏ ꯍꯦꯛ ꯆꯥꯎꯗꯨꯗꯤ꯫ ꯇꯨꯒꯥꯏ ꯃꯤꯇ꯫ ꯑꯦ, ꯉꯥꯏꯈꯣ, ꯉꯥꯏꯈꯣ, ꯉꯥꯏꯈꯣ꯫ ꯀꯨꯝꯒ ꯑꯣꯖꯥ ꯁꯨꯃꯤꯀꯣ ꯍꯩꯅꯕꯗꯤ ꯇꯤꯟꯆꯧ ꯍꯩꯅꯗ꯫ ꯑꯧ, ꯑꯄꯥ, ꯑꯈꯪꯕꯨ ꯅꯨꯡꯉꯥꯏ ꯍꯛꯗꯦ꯫ ꯍꯩꯅ ꯃꯩꯇꯩ ꯊꯨ ꯁꯨꯟꯌꯝ ꯑꯣꯖꯥ ꯁꯨꯃꯤꯁꯤꯅ ꯇꯥꯏꯈꯣ꯫ ꯕ꯭ꯂꯨ ꯂꯤꯐ ꯄꯤꯛꯆꯔꯁꯀꯤ ꯌꯥꯏꯁꯥ ꯁꯣꯏꯗꯅꯃꯛꯀꯤ ꯃꯤꯌꯥꯝꯅ ꯄꯥꯝꯅꯕ ꯃꯒꯨꯟ ꯂꯩꯕ ꯐꯤꯜꯝ ꯑꯃ ꯑꯣꯏꯁꯅꯨ ꯍꯥꯏꯅ ꯊꯝꯖꯒꯦ꯫ ꯍꯧꯖꯤꯛ ꯃꯊꯪꯗ ꯂꯧꯈꯠꯆꯔꯤꯕ ꯅꯣꯡꯊꯥꯡ ꯍꯥꯏꯅ ꯃꯤꯡꯊꯣꯟꯕ ꯁꯨꯃꯥꯡ ꯂꯤꯂꯥꯒꯤ ꯌꯥꯏꯐ ꯊꯧꯅꯤ ꯄꯥꯡꯊꯣꯛꯈꯤꯕꯒꯤ ꯃꯄꯥꯎ ꯑꯁꯤ ꯑꯃꯨꯛ ꯃꯤꯠꯌꯦꯡ ꯇꯥꯃꯤꯟꯅꯁꯤ꯫ ꯏꯔꯝꯗꯝ ꯑꯁꯤꯗ ꯁꯨꯃꯥꯡ ꯀꯨꯝꯍꯩ, ꯁꯨꯃꯥꯡ ꯂꯤꯂꯥꯒꯤ ꯇꯥꯏꯕꯪꯗ ꯃꯤꯌꯥꯝꯅ ꯊꯣꯏꯅ ꯄꯥꯝꯅꯕ ꯂꯨꯞ ꯑꯃ ꯑꯣꯏꯔꯤꯕ ꯂꯝꯖꯤꯡꯕ ꯑꯥꯔꯇꯤꯁ ꯑꯦꯁꯣꯁꯤꯌꯦꯁꯟꯒꯤ ꯅꯧꯅ ꯄꯨꯊꯣꯛꯀꯗꯕ ꯅꯣꯡꯊꯥꯡ ꯍꯥꯏꯅ ꯃꯤꯡꯊꯣꯟꯕ ꯁꯨꯃꯥꯡ ꯂꯤꯂꯥꯒꯤ ꯌꯥꯏꯐ ꯊꯧꯅꯤ ꯊꯧꯔꯝ ꯊꯥ ꯑꯁꯤꯒꯤ ꯍꯧꯈꯤꯕ ꯇꯥꯡ 17 ꯊꯥꯡꯖ ꯅꯨꯃꯤꯠꯇ ꯄꯥꯡꯊꯣꯛꯈ꯭ꯔꯦ꯫ ꯂꯤꯂꯥ ꯂꯨꯞ ꯑꯁꯤꯒꯤ ꯑꯥꯔꯇꯤꯁ ꯑꯦꯜ ꯕꯣꯏꯒꯤ ꯂꯪꯊꯕꯥꯜ ꯀꯨꯟꯖ ꯑꯋꯥꯡ ꯂꯩꯀꯥꯏꯗ ꯂꯩꯕ ꯁꯪꯒꯥꯏꯗ ꯄꯥꯡꯊꯣꯛꯈꯤꯕ ꯌꯥꯏꯐ ꯊꯧꯅꯤꯒꯤ ꯊꯧꯔꯝ ꯑꯗꯨꯗ ꯂꯨꯞ ꯑꯁꯤꯒꯤ ꯑꯥꯔꯇꯤꯁ ꯑꯃꯗꯤ ꯃ꯭ꯌꯨꯖꯤꯁꯤꯌꯥꯟꯅꯆꯤꯡꯕ ꯃꯔꯨꯑꯣꯏꯕ ꯊꯧꯃꯤ ꯀꯌꯥꯅ ꯁꯔꯨꯛ ꯌꯥꯈꯤ꯫ ꯂꯝꯖꯤꯡꯕ ꯑꯥꯔꯇꯤꯁ ꯑꯦꯁꯣꯁꯤꯌꯦꯁꯟꯅ ꯏꯍꯥꯟ ꯍꯥꯟꯕ ꯑꯣꯏꯅ ꯄꯨꯊꯣꯛꯆꯒꯗꯧꯔꯤꯕ ꯂꯤꯂꯥ ꯅꯣꯡꯊꯥꯡ ꯍꯥꯏꯅ ꯃꯤꯡꯊꯣꯟꯖꯕ ꯂꯤꯂꯥ ꯑꯁꯤ ꯃꯅꯨꯡꯒꯤ ꯑꯣꯏꯕ ꯏꯆꯦꯜꯗꯤ ꯐꯦꯃꯤꯂꯤ ꯄ꯭ꯂꯦ ꯑꯣꯏꯕ ꯑꯗꯨꯒꯨꯝꯕ ꯑꯗꯨꯗ ꯁꯥꯒꯠꯄ ꯂꯤꯂꯥ ꯑꯣꯏꯅ ꯑꯍꯥꯟꯕ ꯑꯣꯏꯅ ꯑꯩꯈꯣꯏ ꯈꯨꯗꯣꯜ ꯇꯝꯖꯒꯗꯧꯔꯤ꯫ ꯑꯩꯈꯣꯏ ꯂꯝꯖꯤꯡꯕ ꯑꯥꯔꯇꯤꯁ ꯑꯦꯁꯣꯁꯤꯌꯦꯁꯟ ꯍꯟꯗꯛꯀꯤ ꯃꯃꯥꯡꯗ ꯑꯩꯈꯣꯏꯅ ꯆꯍꯤ ꯑꯍꯨꯝ ꯑꯍꯨꯝ ꯇ꯭ꯔꯥꯟꯁꯐꯔ ꯃꯇꯝ ꯑꯣꯏꯕꯗꯨꯗ ꯍꯟꯗꯛꯅ ꯇ꯭ꯔꯥꯟꯁꯐꯔ ꯁꯤꯖꯟ ꯇꯥꯕ, ꯍꯟꯗꯛꯁꯦ ꯑꯩꯈꯣꯏ ꯅꯧꯅ ꯍꯥꯟꯅ ꯑꯩꯈꯣꯏ ꯂꯩꯖꯔꯝꯃꯤꯕ ꯑꯥꯔꯇꯤꯁ ꯔꯤꯐꯣꯔꯝ ꯇꯧꯕꯒꯤ ꯇꯥꯟꯖꯥꯗꯨ ꯍꯟꯗꯛꯇꯤ ꯌꯥꯝꯅ ꯈꯨꯗꯣꯡꯆꯥꯕ ꯇꯥꯏꯕꯪ ꯃꯄꯨꯅ ꯄꯤꯅꯕꯤꯔꯦ꯫ ꯇꯁꯦꯡꯅ ꯃꯤꯡ ꯑꯣꯏꯅ ꯄꯟꯖꯔꯕꯗ ꯑꯩꯈꯣꯏꯒꯤ ꯅꯨꯡꯁꯥꯕ ꯁꯥꯕ ꯃꯤꯌꯥꯝꯅ ꯍꯦꯝꯂꯦꯠ ꯍꯥꯏꯅꯔꯤꯕ, ꯑꯗꯒꯤ ꯑꯩꯒꯤ ꯃꯔꯨꯞ ꯆꯣꯔꯖꯤꯠ, ꯑꯩꯈꯣꯏꯒꯤ ꯄ꯭ꯔꯙꯥꯟ ꯁꯥꯕ ꯍꯥꯏꯅꯔꯤꯕ ꯃꯤꯌꯥꯝꯅ ꯂꯪꯊꯕꯥꯜ ꯆꯣꯔꯖꯤꯠ ꯍꯥꯏꯅ ꯈꯪꯅꯕꯤꯕ, ꯑꯗꯒꯤ ꯂꯣꯏꯅꯅ ꯒꯨꯅ ꯀꯣꯃꯦꯗꯤꯌꯥꯟꯗ ꯑꯗꯨꯝ ꯃꯌꯥꯝꯒꯤ ꯐꯤꯗꯥ ꯀꯟꯕ ꯂꯩꯔꯕ ꯂꯤꯂꯥꯁꯤ ꯁꯣꯁꯤꯌꯦꯜ ꯄ꯭ꯂꯦ ꯇꯁ ꯇꯧꯏ, ꯐꯦꯃꯤꯂꯤ ꯄ꯭ꯂꯦꯅꯤ, ꯄꯨꯝꯅꯃꯛ ꯂꯣꯏꯅꯃꯛ ꯇꯁ ꯈꯔ ꯈꯔ ꯂꯣꯏ ꯇꯧꯔꯀꯥꯟꯗ ꯁꯦꯝꯕꯤꯔꯛꯄ ꯑꯩꯈꯣꯏ ꯑꯣꯖꯥ ꯑꯔꯨꯟ ꯀꯨꯃꯥꯔꯒꯤ ꯃꯌꯦꯛꯅꯤ꯫ ꯃꯤꯌꯥꯝꯗ ꯅꯧꯅ ꯈꯨꯗꯣꯜ ꯇꯝꯒꯗꯧꯔꯤꯕ ꯁꯨꯃꯥꯡ ꯂꯤꯂꯥ ꯑꯁꯤ ꯗꯃꯔꯦꯟꯗ꯭ꯔꯣ ꯍꯩꯈꯥꯝꯅ ꯂꯝꯖꯤꯡ ꯂꯝꯇꯥꯛꯄꯒ ꯂꯣꯏꯅꯅ ꯕꯣꯏ ꯑꯃꯁꯨꯡ ꯁꯟꯖꯤꯠ ꯑꯅꯤꯅ ꯄꯨꯊꯣꯛꯀꯗꯧꯔꯤ꯫ ꯂꯝꯖꯤꯡꯕ ꯑꯥꯔꯇꯤꯁ ꯑꯦꯁꯣꯁꯤꯌꯦꯁꯟꯒꯤ ꯁꯨꯃꯥꯡ ꯂꯤꯂꯥ ꯑꯁꯤ ꯑꯊꯨꯕ ꯃꯇꯝꯗ ꯄꯥꯟꯈꯠꯄ ꯂꯣꯏꯗꯨꯅ ꯏꯔꯝꯗꯝ ꯑꯁꯤꯒꯤ ꯃꯤꯌꯥꯝꯗ ꯅꯣꯡꯊꯥꯡꯒꯤ ꯃꯍꯥꯎ ꯃꯒꯨꯟ ꯂꯩꯅ ꯐꯪꯍꯟꯕ ꯉꯝꯕ ꯑꯣꯏꯕꯤꯌꯨ꯫ ꯀꯦ.ꯑꯩꯆ. ꯕꯤꯁ꯭ꯋꯥꯃꯤꯇ꯭ꯔꯒꯤ ꯗꯤꯔꯦꯛꯁꯟꯗ ꯄꯥꯟꯈꯠꯄ ꯂꯩꯅꯥꯒ ꯅꯨꯡꯊꯪꯒ, ꯄꯦꯇꯜꯁ ꯋꯤꯠ ꯍꯦꯃꯔ ꯍꯥꯏꯅ ꯃꯤꯡꯊꯣꯟꯕ ꯗꯣꯀ꯭ꯌꯨꯃꯦꯟꯇꯔꯤ ꯔꯤꯂꯤꯁ ꯇꯧꯈꯤꯕꯒꯤ ꯄꯥꯎꯗꯝ ꯑꯁꯤ ꯑꯃꯨꯛ ꯃꯤꯠꯌꯦꯡ ꯇꯥꯕꯤꯌꯨ꯫ ꯂꯩꯒ ꯅꯨꯡꯊꯪꯒ, ꯄꯦꯇꯜꯁ ꯋꯤꯠ ꯍꯦꯃꯔ ꯍꯥꯏꯅ ꯃꯤꯡꯊꯣꯟꯕ ꯗꯣꯀꯨꯃꯦꯟꯇꯔꯤ ꯐꯤꯜꯝ ꯑꯃ ꯊꯥ ꯑꯁꯤꯒꯤ ꯍꯧꯈꯤꯕ ꯇꯥꯡ 20 ꯂꯩꯕꯥꯛꯄꯣꯛꯄ ꯅꯨꯃꯤꯠꯇ ꯏꯝꯐꯥꯜꯒꯤ ꯔꯥꯖ ꯚꯕꯟꯗ ꯒꯚꯔꯅꯔ ꯗꯥꯛꯇꯔ ꯅꯖꯃꯥ ꯍꯦꯞꯇꯨꯂꯥꯅ ꯔꯤꯂꯤꯁ ꯇꯧꯗꯨꯅ ꯃꯤꯌꯥꯝꯗ ꯈꯨꯗꯣꯜ ꯇꯝꯈ꯭ꯔꯦ꯫ ꯀꯦ.ꯑꯩꯆ. ꯕꯤꯁ꯭ꯋꯥꯃꯤꯇ꯭ꯔꯒꯤ ꯂꯝꯖꯤꯡ ꯂꯝꯇꯥꯛ ꯃꯈꯥꯗ ꯄꯥꯟꯈꯠꯂꯤꯕ ꯗꯣꯀꯨꯃꯦꯟꯇꯔꯤ ꯐꯤꯜꯝ ꯑꯁꯤ ꯑꯩꯆ. ꯏꯁ꯭ꯋꯥꯔꯤꯒꯤ ꯋꯥꯔꯤꯅꯤ ꯑꯃꯗꯤ ꯏꯁ꯭ꯋꯥꯔꯤ ꯃꯁꯥꯅ ꯄꯨꯊꯣꯛꯄꯅꯤ꯫ ꯐꯤꯜꯝ ꯑꯁꯤꯗ ꯃꯄꯨꯡ ꯑꯣꯏꯅ ꯏꯝꯐꯥꯜꯒꯤ ꯀꯥꯡꯉꯕꯝ ꯂꯩꯀꯥꯏꯗ ꯅꯨꯄꯤ ꯈꯨꯠꯍꯩꯕꯤ ꯀꯌꯥꯅ ꯈꯨꯠꯇ ꯅꯨꯡꯊꯪ ꯄꯥꯏ, ꯂꯩꯇꯦꯡꯒꯤ ꯑꯃꯗꯤ ꯅꯥꯠꯀꯤ ꯑꯣꯏꯕ ꯂꯤꯛꯀꯣꯟ ꯀꯌꯥ ꯁꯥꯗꯨꯅ ꯄꯨꯟꯁꯤ ꯁꯤꯟꯊꯥ ꯄꯥꯡꯅꯅꯕ ꯍꯣꯠꯅꯔꯤꯕ ꯑꯃꯗꯤ ꯏꯅꯥꯠꯄꯨ ꯉꯥꯛꯇꯨꯅ ꯊꯝꯖꯅꯅꯕ ꯍꯣꯠꯅꯕꯗ ꯂꯧꯔꯤꯕ ꯊꯧꯗꯥꯡ ꯀꯌꯥ ꯑꯗꯨꯗ ꯌꯨꯝꯐꯝ ꯑꯣꯏꯗꯨꯅ ꯄꯥꯟꯈꯠꯄꯅꯤ꯫ ꯐꯤꯜꯝ ꯑꯁꯤꯗ ꯖꯁꯃꯤꯟ ꯏꯂꯥꯡꯕꯝ ꯑꯃꯗꯤ ꯕꯤꯅꯣꯗꯤꯅꯤ ꯑꯅꯤꯅ ꯃꯔꯨꯑꯣꯏꯕ ꯃꯃꯤꯔꯣꯏꯁꯤꯡ ꯑꯣꯏꯅ ꯁꯛꯇꯝ ꯂꯥꯡꯂꯤ꯫ ꯏꯝꯐꯥꯜ ꯃꯌꯣꯟꯗ ꯍꯤꯁꯇꯣꯔꯤꯛ ꯑꯣꯏꯔꯕ ꯅꯝꯕꯨꯜ ꯇꯨꯔꯦꯜꯒꯤ ꯅꯣꯡꯆꯨꯞꯇ ꯀꯥꯡꯉꯕꯝ ꯂꯩꯀꯥꯏ ꯂꯩ꯫ ꯀꯣ, ꯑꯗꯒꯤ ꯁꯤ ꯃꯅꯥ ꯀꯣꯟꯕꯁꯤꯗ ꯁꯣꯝꯗꯒꯤ ꯍꯤꯗꯥꯛꯁꯤ ꯊꯥꯔꯅꯤ, ꯃꯅꯥ ꯑꯅꯤ ꯁꯝꯖꯤꯟꯅꯕꯩꯁꯤꯗ ꯖꯣꯏꯟ ꯇꯧꯁꯟꯅꯅꯕ ꯍꯤꯗꯥꯛꯁꯤ ꯊꯥꯔꯅꯤ꯫ ꯑꯗꯨꯝ ꯑꯩꯈꯣꯏꯒꯤ ꯉꯥ ꯊꯨꯝꯒꯤ ꯀꯣ, ꯁꯤꯒꯨꯝꯕꯒꯤꯗꯤ ꯑꯗꯨꯝ ꯂꯥꯏꯅ ꯄꯨꯕ ꯉꯝꯃꯦ꯫ ꯇꯁꯦꯡꯅ ꯑꯍꯣꯡꯕ ꯅꯥꯏꯕ ꯈꯨꯟꯅꯥꯏ ꯑꯁꯤꯗ ꯑꯁꯤꯒꯨꯝꯂꯕ ꯆꯠꯅꯕꯤꯁꯤꯡ ꯑꯁꯤꯕꯨ ꯗꯣꯀ꯭ꯌꯨꯃꯦꯟꯇꯦꯁꯟ ꯇꯧꯗꯨꯅ ꯊꯝꯍꯧꯕ ꯍꯥꯏꯕ ꯑꯁꯤꯃꯛ ꯇꯨꯡꯒꯤ ꯃꯤꯔꯣꯜꯒꯤ ꯂꯥꯟꯒꯩꯗ ꯑꯆꯧꯕ ꯂꯟ ꯑꯃ ꯍꯥꯞꯆꯤꯟꯕꯅꯤ ꯍꯥꯏꯅ ꯂꯧꯖꯩ꯫ ꯄ꯭ꯔꯗꯛꯁꯟ ꯇꯤꯝꯕꯨ ꯊꯥꯒꯠꯆꯔꯤ꯫ And folks, it's time for a short break. We will be back soon. Keep watching Impact TV. ꯕ꯭ꯔꯦꯛꯀꯤ ꯃꯇꯨꯡꯗ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯑꯗꯣꯝꯅ ꯃꯤꯠꯌꯦꯡ ꯇꯥꯕꯤꯔꯤꯕ ꯑꯁꯤ ꯏꯝꯄꯦꯛ ꯇꯤꯚꯤꯗ ꯁꯟꯗꯣꯛꯆꯔꯤꯕ ꯃꯃꯤ ꯃꯄꯥꯎꯒꯤ 70ꯔꯛꯁꯨꯕ ꯑꯦꯄꯤꯁꯣꯗꯅꯤ꯫ ꯍꯧꯖꯤꯛ ꯃꯈꯥ ꯇꯥꯕ ꯃꯄꯥꯎ ꯑꯣꯏꯅ ꯄꯨꯖꯔꯛꯂꯤꯕ ꯑꯁꯤ ꯃꯅꯤꯄꯨꯔꯤ ꯆꯅꯨ ꯃꯣꯏꯔꯥꯡꯊꯦꯝ ꯁꯨꯅꯤꯇꯥꯅ ꯂꯝꯖꯤꯡꯅꯤꯡꯉꯥꯏ ꯑꯣꯏꯔꯕ ꯔꯐꯤ ꯑꯦꯋꯥꯔꯗ 2019ꯒꯤ ꯕꯦꯁ ꯄ꯭ꯂꯦꯕꯦꯛ ꯁꯤꯡꯒꯔ ꯑꯦꯋꯥꯔꯗ ꯐꯪꯕ ꯉꯝꯂꯛꯈꯤꯕꯒꯤ ꯃꯄꯥꯎꯅꯤ꯫ ꯃꯤꯠꯌꯦꯡ ꯇꯥꯕꯤꯔꯁꯤ꯫ ꯄꯤꯛꯆꯔꯕꯁꯨ ꯏꯔꯝꯗꯝ ꯃꯅꯤꯄꯨꯔ ꯍꯤꯔꯝ ꯀꯌꯥꯗ ꯃꯤꯊꯣꯏꯔꯛꯂꯤꯕ, ꯃꯤꯍꯦꯜꯂꯛꯂꯤꯕ ꯂꯝꯗꯝꯅꯤ, ꯁꯅꯥ ꯂꯩꯕꯥꯛꯅꯤ꯫ ꯏꯔꯝꯗꯝ ꯑꯁꯤꯒꯤ ꯆꯅꯨ ꯅꯤꯉꯣꯜ ꯃꯣꯏꯔꯥꯡꯊꯦꯝ ꯁꯨꯅꯤꯇꯥꯅ ꯔꯥꯐꯤ ꯑꯦꯋꯥꯔꯗ 2019ꯒꯤ ꯂꯦꯝꯖꯅꯤꯡꯉꯥꯏ ꯑꯣꯏꯔꯕ ꯕꯦꯁ ꯄ꯭ꯂꯦꯕꯦꯛ ꯁꯤꯡꯒꯔꯒꯤ ꯃꯅꯥ ꯐꯪꯕ ꯉꯝꯂꯛꯈ꯭ꯔꯦ꯫ Best Playback Singer, Sunita ji, Ma'am Sunita from Manipur. ꯍꯥꯏꯔꯤꯕ ꯑꯦꯋꯥꯔꯗ ꯑꯁꯤ ꯄꯟꯖꯥꯕꯀꯤ ꯑꯃ꯭ꯔꯤꯠꯁꯔꯗ ꯂꯩꯕ ꯃꯣꯍꯝꯃꯗ ꯔꯥꯐꯤ ꯃꯦꯃꯣꯔꯤꯌꯦꯜ ꯁꯣꯁꯥꯏꯇꯤꯅ ꯁꯤꯟꯗꯨꯅ ꯂꯤꯖꯦꯟꯗꯔꯤ ꯁꯤꯡꯒꯔ ꯑꯁꯤꯒꯤ ꯂꯩꯈꯤꯗꯕꯒꯤ ꯆꯍꯤ 39 ꯁꯨꯕꯕꯨ ꯅꯤꯡꯁꯤꯡꯕ ꯑꯣꯏꯅ ꯍꯧꯈꯤꯕ ꯑꯣꯒꯁ 18ꯗ ꯄꯥꯡꯊꯣꯛꯈꯤꯕ ꯆꯥꯡꯗꯝꯅꯕ ꯑꯃꯗ ꯐꯪꯂꯛꯈꯤꯕꯅꯤ꯫ ꯄꯟꯕ ꯌꯥꯏ, ꯊꯧꯕꯥꯜ ꯗꯤꯁꯇ꯭ꯔꯤꯛꯀꯤ ꯈꯥꯉꯕꯣꯛ ꯁꯣꯔꯣꯛ ꯋꯥꯡꯃꯗꯒꯤ ꯃꯣꯏꯔꯥꯡꯊꯦꯝ ꯁ꯭ꯌꯥꯝ ꯁꯨꯟꯗꯔ ꯑꯃꯗꯤ ꯄ꯭ꯔꯤꯌꯣ ꯁꯈꯤ ꯑꯅꯤꯒꯤ ꯃꯖꯥ ꯏꯕꯦꯝꯃ ꯁꯨꯅꯤꯇꯥ All India Radio Imphal, DDK Imphal ꯑꯃꯗꯤ ꯗꯦꯜꯂꯤ ꯗꯨꯔꯗꯔꯁꯟꯒꯤ ꯑꯦꯄ꯭ꯔꯨꯚ ꯑꯥꯔꯇꯤꯁꯅꯤ꯫ ꯏꯟꯗꯤꯌꯥ ꯃꯅꯨꯡꯗ ꯈꯛꯇ ꯅꯠꯇꯅ ꯗꯨꯕꯥꯏ, ꯀꯅꯥꯗꯥ, ꯃ꯭ꯌꯥꯟꯃꯥꯔ, ꯕꯦꯡꯀꯣꯛ ꯑꯃꯗꯤ ꯃꯁꯀꯦꯠꯅꯆꯤꯡꯕ ꯃꯥꯂꯦꯝꯒꯤ ꯃꯐꯝ ꯀꯌꯥꯗ ꯁ꯭ꯇꯦꯖ ꯄꯔꯐꯣꯔꯃꯦꯟꯁ ꯀꯌꯥ ꯎꯠꯈ꯭ꯔꯦ꯫ ꯃꯅꯤꯄꯨꯔꯤ ꯐꯤꯜꯝ ꯑꯃꯗꯤ ꯑꯇꯣꯞꯄ ꯂꯣꯟꯒꯤ ꯐꯤꯜꯝ ꯈꯔꯗ ꯄ꯭ꯂꯦꯕꯦꯛ ꯁꯤꯡꯒꯔꯒꯤ ꯊꯧꯗꯥꯡ ꯂꯧꯈ꯭ꯔꯦ꯫ ꯍꯧꯖꯤꯛ ꯍꯧꯖꯤꯛꯅ ꯗꯦꯜꯂꯤ ꯄꯕ꯭ꯂꯤꯛ ꯁ꯭ꯀꯨꯜ ꯁꯣꯅꯤꯄꯠꯇ ꯑꯣꯖꯥ ꯑꯃ ꯑꯣꯏꯅ ꯃ꯭ꯌꯨꯖꯤꯛ ꯇꯥꯛꯄꯤ ꯇꯝꯕꯤꯕꯒꯤ ꯊꯧꯗꯥꯡ ꯂꯧꯔꯤ꯫ ꯀꯪꯒ꯭ꯔꯦꯆꯨꯂꯦꯁꯟꯁ ꯏꯆꯦꯃ ꯁꯨꯅꯤꯇꯥ, ꯃꯈꯥ ꯇꯥꯕ ꯄꯨꯟꯁꯤꯗꯁꯨ ꯃꯥꯏ ꯄꯥꯛꯄ ꯑꯣꯏꯕꯤꯌꯨ, ꯃꯤꯡꯆꯠ ꯄꯨꯔꯛꯄ ꯉꯝꯕ ꯑꯣꯏꯕꯤꯌꯨ ꯍꯥꯏꯅ ꯋꯤꯁ ꯄꯤꯖꯔꯤ꯫ ꯍꯧꯖꯤꯛ ꯉꯁꯤꯒꯤ ꯃꯉꯥꯁꯨꯕ ꯑꯃꯗꯤ ꯑꯔꯣꯏꯕ ꯑꯣꯏꯅ ꯊꯝꯖꯔꯤꯕ ꯃꯆꯟ ꯇꯨꯝꯈꯠꯂꯛꯂꯤꯕꯤ ꯅꯍꯥꯁꯤꯡꯅ ꯌꯥꯝꯅ ꯀꯟꯅ ꯐꯣꯂꯣ ꯇꯧꯕ ꯂꯥꯛꯅꯔꯤꯕꯤ ꯌꯨꯇ꯭ꯌꯨꯕꯔ, ꯂꯤꯔꯤꯛꯁꯤꯁ, ꯂꯣꯏꯅꯅ ꯁꯤꯡꯒꯔ ꯑꯃꯁꯨ ꯑꯣꯏꯕꯤꯔꯤꯕꯤ ꯄ꯭ꯔꯤꯇꯤ ꯌꯨꯝꯅꯥꯝꯒ ꯃꯃꯤ ꯃꯄꯥꯎꯒꯤ ꯇꯤꯝꯒ ꯎꯅꯗꯨꯅ ꯋꯥꯔꯤ ꯋꯥꯇꯥꯏ ꯁꯥꯟꯅꯔꯨꯕꯒꯤ ꯄꯥꯎꯗꯝ ꯑꯁꯤ ꯃꯤꯠꯌꯦꯡ ꯇꯥꯃꯤꯟꯅꯁꯤ꯫ ꯍꯦꯜꯂꯣ ꯒꯥꯏꯁ, ꯃꯌꯥꯝꯅ ꯌꯦꯡꯕꯤꯔꯤꯕ ꯑꯁꯤ ꯏꯝꯄꯦꯛ TVꯒꯤ ꯃꯃꯤ ꯃꯄꯥꯎꯒꯤ ꯀꯦꯟꯗꯤꯗ ꯇꯣꯛꯅꯤ꯫ ꯑꯗꯣꯝꯒꯤ ꯍꯣꯁ ꯇꯦꯟꯖꯤꯡ ꯄꯨꯈ꯭ꯔꯝꯕꯝꯅ ꯃꯤꯌꯥꯝꯕꯨ ꯇꯔꯥꯝꯅ ꯑꯣꯛꯆꯔꯤ꯫ ꯑꯩꯈꯣꯏꯅ ꯍꯧꯖꯤꯛ ꯂꯩꯖꯔꯤꯕ ꯃꯐꯝ ꯑꯁꯤ ꯁꯒꯣꯜꯕꯟ ꯃꯣꯏꯔꯥꯡ ꯂꯩꯔꯛꯀꯤ ꯀꯣ, ꯀꯝꯃ꯭ꯌꯨꯅꯤꯇꯤ ꯍꯣꯜ ꯑꯆꯧꯕ ꯑꯃ ꯂꯩꯒꯅꯦꯕ꯫ ꯑꯗꯨ ꯍꯦꯛ ꯅꯥꯀꯟꯗ ꯌꯨꯝ ꯈ꯭ꯋꯥꯏꯗꯒꯤ ꯆꯥꯎꯕ ꯑꯃ ꯎꯒꯅꯤ꯫ ꯑꯗꯨꯗ ꯈ꯭ꯋꯥꯏꯗꯒꯤ ꯃꯤꯌꯥꯝꯅ ꯍꯧꯖꯤꯛ ꯄꯥꯝꯅꯔꯤꯕ ꯑꯥꯔꯇꯤꯁ ꯍꯥꯏ ꯇꯥꯔꯗꯤ, ꯀꯩꯅꯣ, ꯑꯥꯔꯇꯤꯁ ꯂꯤꯔꯤꯁꯤꯁꯁꯨ ꯑꯣꯏꯔꯦ, ꯁꯤꯡꯒꯔꯁꯨ ꯑꯣꯏꯔꯦ, ꯑꯗꯒꯤ ꯈ꯭ꯋꯥꯏꯗꯒꯤ ꯃꯁꯛ ꯐꯖꯕꯗꯨꯁꯨ ꯑꯗꯨꯝ ꯌꯥꯎꯔꯦ꯫ ꯑꯦꯕ꯭ꯔꯤꯋꯥꯟꯁ ꯐꯦꯚꯔꯦꯠ ꯍꯥꯏꯇꯥꯔꯦ, the gorgeous Preeti Yumnam. So welcome to the show, Preeti Yumnam, first of all. Thank you so much. Hi ꯃꯌꯥꯝ, ꯑꯩ ꯄ꯭ꯔꯤꯇꯤ ꯌꯨꯝꯅꯥꯝ꯫ ꯑꯩ ꯍꯧꯖꯤꯛ DM college of ꯑꯥꯔꯠꯁꯇ first ꯁꯦꯝ ꯀꯥꯖꯔꯤ꯫ ꯑꯗꯨꯒ ꯑꯗꯨꯝ ꯑꯩꯒꯤ ꯍꯣꯕꯤ ꯍꯥꯏꯇꯥꯔꯒꯗꯤ ꯑꯩ ꯏꯕ, ꯑꯗꯒꯤ ꯄꯥꯕ, ꯑꯗꯨꯒ ꯁꯨꯝ ꯊꯣꯛ ꯊꯥꯛ ꯈꯔ ꯈꯔ ꯑꯗꯨꯝ ꯃꯔꯛ ꯃꯔꯛꯇ ꯌꯥꯟꯁꯜꯂ ꯑꯗꯨꯝ ꯇꯧꯕꯁꯨ ꯌꯥꯎꯋꯦ꯫ ꯄ꯭ꯔꯤꯇꯤꯁꯦ ꯍꯥꯟꯅ ꯁ꯭ꯀꯨꯂꯤꯡ ꯀꯥꯏꯗ ꯇꯧꯕꯤꯔꯛꯏ, ꯑꯗꯨꯒ ꯃꯃꯥ ꯕꯕꯥꯅ ꯀꯔꯤ ꯀꯔꯤ ꯇꯧꯕꯤꯔꯤꯒꯦ? ꯑꯩ ꯁ꯭ꯀꯨꯂꯤꯡ ꯀ꯭ꯂꯥꯁ 1 ꯇꯨ 10ꯅ ꯅꯤꯔꯃꯂꯥꯕꯥꯁ ꯍꯥꯏ ꯁ꯭ꯀꯨꯜꯗ ꯇꯧꯖꯔꯛꯑꯦ꯫ 11, 12ꯅ ꯑꯩꯁꯦ ꯃꯦꯁꯤ ꯑꯦꯛꯁꯄ꯭ꯂꯣꯔꯔ ꯑꯦꯀꯥꯗꯃꯤꯗ꯫ ꯑꯗꯨ ꯂꯣꯏꯔꯒ ꯗꯦꯜꯂꯤ ꯌꯨꯅꯤꯚꯔꯁꯤꯇꯤꯗ ꯆꯍꯤ ꯑꯃ ꯂꯩꯔꯝꯃꯦ, ꯐꯤꯂꯣꯁꯣꯐꯤ ꯑꯣꯅꯔꯁ ꯇꯝꯅꯕ꯫ ꯑꯗꯨ ꯑꯩ ꯃꯅꯤꯄꯨꯔꯤ ꯂꯤꯇꯔꯦꯆꯔꯁꯦ ꯈꯔ ꯍꯦꯟꯅ ꯁꯨꯝ ꯈꯣꯏꯗꯥꯖꯕꯒꯤ ꯑꯩꯗꯣ ꯃꯅꯤꯄꯨꯔꯤ ꯂꯤꯇꯔꯦꯆꯔ ꯇꯝꯒꯦ ꯍꯥꯏꯅ ꯃꯅꯤꯄꯨꯔꯗ ꯑꯃꯨꯛ ꯍꯟꯗꯛ ꯆꯍꯤ ꯁꯤꯐ ꯇꯧꯖꯔꯛꯄꯅꯦ꯫ ꯄꯄꯥꯅ ZEO ꯑꯣꯏꯌꯦ, ꯋꯥꯡꯒꯣꯏꯗ ꯄꯨꯔꯤ, ꯑꯗꯨꯒ ꯃꯃꯥꯁꯦ ꯍꯥꯟꯅ ꯑꯣꯖꯥ ꯑꯣꯏꯔꯝꯃꯦ꯫ ꯄ꯭ꯔꯤꯇꯤꯒꯤ ꯀꯩꯅꯣꯁꯦ, ꯇꯦꯂꯦꯟꯁꯤꯡꯁꯦ ꯀꯗꯥꯏꯗꯒꯤ ꯂꯥꯛꯑꯦꯅ ꯈꯜꯂꯦ? ꯍꯥꯏꯗꯤ ꯉꯁꯥꯏ ꯃꯃꯥꯗꯩ ꯂꯥꯛꯑꯦꯔꯥ, ꯕꯕꯥꯗꯩ ꯂꯥꯛꯑꯦꯔꯥ, ꯑꯗꯨꯒꯨꯝꯕ ꯈꯤꯇꯪ ꯀꯩꯅꯣ, ꯑꯩꯈꯣꯏꯒꯤ ꯄ꯭ꯔꯤꯇꯤ ꯍꯣꯏꯒꯤ ꯍꯤꯁꯇ꯭ꯔꯤꯗꯀꯣ, ꯑꯗꯨꯒ ꯑꯍꯜ ꯂꯃꯟꯗꯒ ꯑꯗꯨꯒꯨꯝꯕ ꯑꯗꯨꯃꯥꯏꯅ ꯇꯧꯕ ꯌꯥꯎꯈꯤꯕ꯭ꯔꯥ? ꯀꯃꯥꯏꯅ ꯇꯧꯏ? ꯁꯤꯅ ꯀꯗꯥꯏꯗꯒꯤ ꯂꯥꯛꯀꯦꯕ ꯍꯧꯖꯤꯛꯀꯤ ꯇꯦꯂꯦꯟꯁꯦ? ꯃꯃꯥꯕꯨꯗꯤ ꯏꯁꯩ ꯁꯨꯝ ꯃꯔꯛ ꯃꯔꯛꯇꯒ ꯍꯪ ꯍꯪ ꯀꯥꯏ ꯉꯪꯉꯛꯄꯗ ꯁꯨꯝ ꯌꯥꯝ ꯇꯥꯅꯤꯡꯕꯒ ꯐꯥꯎꯋꯦ꯫ ꯑꯩꯈꯣꯏ ꯕꯥꯗꯤ ꯏꯁꯩ ꯁꯨꯡꯉꯪꯕꯨ ꯉꯪꯗ꯭ꯔꯦ꯫ ꯅꯣꯡ ꯐꯥꯗꯣꯛꯀ ꯉꯪꯉꯛꯄꯁꯦ ꯑꯗꯨꯝ ꯑꯩꯈꯣꯏ ꯏꯁꯩꯅꯦ ꯈꯟꯗ꯭ꯔꯦꯕ꯫ ꯑꯗꯨ ꯄꯨꯄꯨꯒ ꯕꯣꯕꯣꯛꯀꯁꯨ ꯏꯁꯩ ꯀꯩꯝꯇ ꯉꯪꯐꯥꯎ ꯉꯪꯖꯗꯦꯕ꯫ ꯑꯗꯨꯝ ꯖꯒꯣꯏꯁꯨ, ꯑꯩꯁꯦ ꯖꯒꯣꯏ, ꯏꯁꯩꯗꯩꯗꯤ ꯖꯒꯣꯏꯅ ꯈꯔ ꯍꯦꯟꯅꯁꯨ ꯄꯥꯝꯃꯦ꯫ ꯑꯗꯣ ꯃꯃꯥꯁꯨ ꯖꯒꯣꯏ ꯁꯥꯗꯦ, ꯄꯄꯥꯁꯨ, ꯄꯨꯄꯨꯁꯨ ꯀꯅꯥꯝ ꯁꯥꯗꯦ꯫ ꯄꯨꯄꯨꯒꯤ ꯃꯄꯥꯁꯦ ꯃꯥꯗꯤ ꯏꯁꯩꯗ ꯌꯥꯝ ꯉꯥꯎꯔꯛꯑꯦ ꯍꯥꯏꯅꯗꯤ ꯍꯥꯏꯕꯤꯌꯦ꯫ ꯑꯗꯨꯒ ꯖꯒꯣꯏꯒꯤ ꯏꯟꯇꯔꯦꯁꯁꯤꯗꯤ ꯀꯥꯏꯗꯩ ꯗꯦꯕꯂꯞ ꯇꯧꯔꯛꯄꯅꯣ ꯈꯪꯗ꯭ꯔꯦ꯫ ꯑꯩꯒꯤ ꯁꯦꯡꯅ ꯍꯥꯏꯇꯥꯔꯒꯗꯤ ꯑꯗꯨꯝ ꯑꯩꯒꯤ ꯏꯟꯚꯥꯏꯔꯟꯃꯦꯟ, ꯑꯗꯨꯒ ꯌꯥꯝꯅ ꯑꯩꯁꯦ ꯑꯉꯥꯡ ꯑꯣꯏꯔꯤꯉꯩꯗ ꯑꯩꯈꯣꯏ ꯕꯥ ꯑꯩꯈꯣꯏ ꯃꯥꯅ ꯂꯥꯏꯔꯤꯛ ꯂꯥꯏꯔꯤꯛ, ꯑꯉꯥꯡꯁꯦ ꯁꯨꯝ ꯇꯧꯅꯣ ꯍꯥꯏꯕ ꯊꯕꯛꯅ ꯍꯦꯟꯅ ꯇꯧꯅꯤꯡꯉꯤꯗꯅꯀꯣ꯫ ꯑꯗ ꯂꯥꯏꯔꯤꯛꯇ ꯁꯨꯝ ꯄꯥꯒꯗꯕꯅꯤ, ꯑꯗꯨ ꯇꯧꯒꯗꯕꯅꯤ, ꯑꯗꯥ ꯇꯧꯒꯗꯕꯅꯤ ꯀꯥꯏꯅ ꯈꯔ ꯍꯥꯏꯕꯤꯔꯛꯈ꯭ꯔꯦꯕ ꯑꯩꯁꯦ꯫ ꯑꯗꯨꯅ ꯑꯗꯨꯗꯒꯤ ꯈꯔ ꯑꯩꯅ ꯈꯔ ꯂꯝ ꯍꯦꯟꯖꯕꯒꯀꯣ, ꯑꯗꯨꯃꯥꯏꯅ ꯃꯥꯜꯂꯦ꯫ ꯏꯕꯒꯤ ꯍꯩꯅꯕꯤꯁꯦ ꯍꯥꯟꯅꯗꯒꯤꯗꯤ ꯄꯥꯝꯖꯩꯅ ꯍꯥꯏꯔꯦ꯫ ꯑꯍꯥꯟꯕ ꯈꯨꯠ ꯊꯥꯔꯛꯄꯁꯦ ꯀꯃꯥꯏꯅ ꯇꯧꯔꯛꯈꯤ, ꯑꯗꯨꯒꯤ ꯃꯇꯥꯡꯗꯗꯤ, ꯑꯗꯨꯒ ꯔꯤꯚ꯭ꯌꯨꯁꯦ ꯀꯅꯥꯅꯒ ꯄꯤꯔꯒ ꯍꯦꯟꯅ ꯃꯣꯇꯤꯚꯦꯠ ꯑꯣꯏꯕ ꯑꯃ ꯂꯩꯕꯗꯣ, ꯑꯗꯨꯒꯤ ꯃꯇꯥꯡꯗ ꯈꯤꯇꯪ ꯍꯥꯏꯕꯤꯔꯛꯎꯕ꯫ ꯑꯩꯁꯦ ꯁꯨꯝ, ꯑꯩꯅ ꯁꯨꯝ ꯅꯤꯡꯁꯤꯡꯖꯕꯗꯣ, ꯑꯗꯨꯗ ꯑꯩꯅ ꯈ꯭ꯋꯥꯏ ꯏꯍꯥꯟ ꯍꯥꯟꯅ ꯏꯕꯁꯦ ꯀ꯭ꯂꯥꯁ 4, 5 ꯑꯗꯥꯏ ꯃꯌꯥꯗꯅꯦ꯫ ꯁ꯭ꯃꯥꯏꯜ ꯍꯥꯏꯅ ꯄꯣꯏꯝ ꯑꯃꯈꯛꯀ ꯏꯌꯦꯕꯀꯣ꯫ ꯑꯩꯁꯦ ꯌꯥꯝ ꯅꯣꯛꯅꯤꯡꯕ꯫ ꯏꯟꯁꯄꯤꯔꯦꯁꯟꯗꯤ ꯃꯌꯥꯝꯗꯒꯤ ꯑꯗꯨꯝ ꯐꯪꯉꯦ, ꯃꯣꯇꯤꯚꯦꯁꯟ ꯍꯥꯏꯗꯤ ꯏꯕꯒꯤꯗꯤ ꯄꯄꯥ ꯃꯃꯥ ꯁꯨꯝ ꯄꯨꯛꯅꯤꯡꯗꯤ ꯂꯣꯏ ꯊꯧꯒꯠꯄꯤꯕ, ꯅꯦꯅꯦ ꯍꯣꯏ, ꯑꯗꯩ ꯄꯨꯄꯨ, ꯀꯀꯥ, ꯃꯣꯏ ꯃꯌꯥꯝ, "ꯏꯌꯣ, ꯑꯗꯨꯝ ꯐꯩꯌꯦ ꯈꯣꯠꯂꯦ" ꯀꯥꯏꯅꯗꯤ ꯑꯗꯨꯝ ꯍꯥꯏꯕꯤꯌꯦꯕꯀꯣ꯫ ꯏꯍꯥꯟ ꯍꯥꯟꯕ ꯑꯩꯈꯣꯏꯒꯤ ꯀꯩꯅꯣꯅ ꯄ꯭ꯔꯤꯇꯤꯒꯤ ꯌꯨꯇ꯭ꯌꯨꯕ ꯆꯦꯅꯦꯜꯁꯤꯗ ꯉꯁꯥꯏꯒꯤ ꯀꯩꯅꯣ ꯀꯥꯎꯕꯁꯨ ꯂꯩꯇꯦ ꯍꯥꯏꯕ ꯏꯁꯩꯁꯦ ꯔꯤꯂꯤꯁ ꯇꯧꯔꯛꯑꯦ꯫ ꯁꯤꯒꯤ ꯏꯁꯩꯁꯤꯅ ꯀꯃꯥꯏꯅ ꯇꯧꯔ ꯂꯥꯛꯈꯤꯕꯅꯣꯗꯣ, ꯑꯗꯨꯗꯒ ꯌꯥꯎꯍꯧꯔꯤꯕ ꯑꯩꯈꯣꯏꯅꯒ ꯇꯥꯕꯗꯗꯤ ꯐꯅꯌꯥꯝ ꯀꯨꯏꯅ ꯇꯥꯎꯔꯨꯗꯕ ꯋꯥꯍꯩ ꯀꯌꯥꯗ ꯆꯥꯛ ꯌꯣꯝ ꯌꯨ ꯌꯣꯝꯒ ꯍꯥꯏꯕꯁꯦ ꯑꯁꯨꯝ ꯇꯥꯕ ꯀꯥꯟꯗ ꯑꯩꯈꯣꯏꯗꯁꯨ ꯅꯨꯡꯁꯤꯕ ꯑꯃꯁꯨ ꯄꯣꯛꯄ, ꯑꯗꯒꯤ ꯃꯃꯥꯡꯉꯩꯒꯤ ꯑꯣꯏꯕ ꯇꯆ ꯈꯔ ꯐꯪꯉꯤꯁꯦ, ꯑꯩꯈꯣꯏꯅ ꯇꯦꯁ ꯈꯔ ꯐꯪꯉꯤꯁꯦ, ꯁꯤꯒꯤꯁꯦ, ꯁꯤꯒꯤ ꯃꯇꯥꯡꯗ ꯈꯤꯇꯪ ꯍꯥꯏꯕꯤꯔꯣ, ꯁꯤ ꯏꯁꯩꯁꯦ꯫ ꯀꯥꯎꯕꯁꯨ ꯂꯩꯇꯦꯁꯦ ꯑꯩꯅ ꯏꯖꯈꯤꯕ ꯏꯁꯩ ꯃꯌꯥꯝꯗ ꯑꯗꯨꯝ ꯑꯩꯅ ꯈ꯭ꯋꯥꯏꯗꯒꯤ ꯁꯨꯝ ꯑꯩꯉꯣꯟꯗ, ꯀꯩ ꯍꯥꯏꯅꯤ, ꯁꯣꯐ ꯀꯣꯔꯅꯔ ꯂꯩꯕ ꯍꯥꯏꯒꯗ꯭ꯔꯥ, ꯍꯦꯟꯅ ꯑꯩꯉꯣꯟꯗ ꯂꯨꯝꯖꯕ ꯏꯁꯩ ꯑꯃꯅꯦ꯫ ꯑꯩꯈꯣꯏ ꯄꯨꯄꯨꯒꯤ ꯃꯃꯥꯁꯦ, ꯃꯥꯁꯨ ꯀꯁꯥꯔ ꯅꯤꯉꯣꯜ ꯑꯣꯏꯕ, ꯑꯗꯨꯒ ꯃꯣꯏꯒꯤ ꯃꯔꯤ ꯃꯇꯥꯁꯦ ꯃꯅꯤꯄꯨꯔꯗ ꯂꯥꯛꯄ ꯃꯇꯝꯗ ꯍꯥꯏꯔꯝꯃꯦꯕ, ꯃꯅꯤꯄꯨꯔꯁꯦ ꯂꯥꯛꯇ꯭ꯔꯤꯉꯩꯗꯗꯤ ꯌꯥꯝ ꯅꯨꯡꯉꯥꯏ, ꯂꯥꯛꯑꯀꯥꯟꯗ ꯅꯣꯏꯅ ꯇꯧꯕꯤꯔꯤꯁꯤꯕꯨꯗꯤ ꯌꯥꯝ ꯅꯨꯡꯉꯥꯏꯌꯦ, ꯑꯗꯨꯏꯁꯨ ꯑꯩꯈꯣꯏꯅ ꯂꯩꯔꯝꯕ ꯚꯤꯖꯟꯗꯣ, ꯍꯥꯟꯅꯒꯤ ꯃꯣꯏꯒꯤ ꯋꯥꯈꯜꯗ ꯁꯥꯒꯠꯆꯕꯗꯣ, ꯑꯗꯨꯒ ꯔꯤꯌꯦꯂꯤꯇꯤꯁꯤꯒ ꯈꯤꯇꯪꯗꯤ ꯈꯦꯠꯅꯔꯝꯕꯗꯣ ꯑꯗꯨꯃꯥꯏꯅ ꯇꯧꯋꯦ꯫ ꯑꯥꯗꯗꯤ ꯃꯅꯤꯄꯨꯔꯒ ꯍꯥꯏꯔꯒ ꯂꯥꯏꯔꯩꯕ ꯑꯗꯨꯃꯥꯏꯅ ꯈꯟꯅꯩ ꯀꯥꯏꯅꯒ ꯁꯨꯝ ꯍꯥꯏꯔꯒ, ꯑꯗꯨꯒꯨꯝꯕ ꯃꯌꯥꯝꯁꯦ ꯅꯤꯡꯁꯤꯡꯉ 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 ꯑꯩꯁꯦ ꯀꯞꯊꯣꯛꯈ꯭ꯔꯦꯕ꯫ ꯑꯗꯨꯒ ꯀꯃꯥꯏꯅ ꯇꯧꯈ꯭ꯔꯤꯅꯣ ꯈꯪꯗꯦ, ꯑꯗꯨꯝ ꯏꯁꯩꯁꯦ ꯏꯊꯣꯛꯈ꯭ꯔꯦ꯫ ꯑꯦꯛꯁꯄꯤꯔꯤꯌꯦꯟꯁ ꯑꯅꯧꯕ ꯑꯃꯁꯨ ꯑꯣꯏꯔꯦ, ꯄ꯭ꯂꯁ ꯏꯃꯣꯁꯟ ꯃꯌꯥꯝ ꯗꯦꯕꯂꯞ ꯇꯧꯅꯕꯒꯤ ꯃꯆꯥꯛ ꯑꯃꯁꯨ ꯑꯣꯏꯔꯦ꯫ ꯑꯗꯒꯤ ꯀꯩ ꯍꯥꯏꯅꯤ, ꯍꯦꯟꯅ ꯅꯨꯡꯁꯤꯕ ꯍꯦꯟꯅ ꯐꯥꯎꯔꯛꯄꯗꯣ, ꯍꯥꯏꯗꯤ ꯑꯩꯈꯣꯏ ꯈꯛꯇꯪ ꯅꯠꯇꯦꯀꯣ ꯍꯥꯏꯕ ꯋꯥꯈꯜ ꯑꯃ ꯈꯜꯂꯛꯄꯗꯣ, ꯑꯗꯨꯅ ꯑꯗꯨꯃꯥꯏꯅ ꯇꯧꯔ ꯏꯈꯤꯕ ꯏꯁꯩꯅꯦ꯫ ꯀꯝꯄꯣꯖꯤꯡꯒꯤꯁꯤꯅ ꯑꯥꯏꯗꯤꯌꯥꯁꯤꯅ ꯀꯥꯏꯗꯒꯤ ꯂꯥꯛꯄꯅꯣ? ꯏꯁꯩꯗꯤ ꯁꯛꯄꯒꯤ ꯑꯥꯏꯗꯤꯌꯥꯁꯨ ꯂꯩꯇꯦ ꯍꯥꯏꯔꯦ, ꯄ꯭ꯔꯤꯇꯤꯁꯤ ꯉꯥꯏꯍꯥꯛꯇꯪꯗꯒ ꯏꯕꯒ ꯑꯗꯨꯝ "ꯑꯁ, ꯁꯤꯁꯦ ꯁꯨꯃꯥꯏꯅ ꯇꯧꯔ ꯌꯥꯔꯅꯤ, ꯐꯖꯔꯅꯤ"ꯒ ꯍꯥꯏ ꯇꯧꯔꯒ ꯈꯟꯕꯤꯕ꯭ꯔꯥ? ꯀꯃꯥꯏꯅ ꯀꯝꯄꯣꯖꯤꯡꯁꯤꯅ ꯀꯃꯥꯏꯅ ꯂꯥꯛꯈꯤꯕꯅꯣ? ꯑꯗꯨꯝ ꯑꯩ ꯑꯉꯥꯡ ꯑꯣꯏꯔꯤꯉꯩꯗ, ꯑꯩ ꯉꯁꯥꯏ ꯄꯟꯖꯈꯤꯗꯅꯀꯣ, ꯗꯥ ꯇꯦꯟꯖꯤꯡ, ꯊꯣꯛ ꯊꯥꯛ ꯌꯥꯝ ꯇꯧꯋꯦꯅ꯫ ꯂꯥꯏꯔꯤꯛꯀꯁꯦ ꯐꯥꯔꯛꯇ꯭ꯔꯀꯥꯟꯗ ꯁꯨꯔꯄꯥꯟ ꯂꯥꯏꯔꯤꯛ ꯁꯛꯇꯣꯛꯄꯒꯨꯝꯕ, ꯑꯗꯒꯤ ꯑꯗꯨꯝ ꯄꯣꯏꯝꯒꯁꯦ ꯏꯁꯩ ꯑꯣꯟꯊꯣꯛꯄꯒꯨꯝꯕ, ꯑꯗꯨꯒꯨꯝꯕ ꯌꯥꯝꯅ ꯀꯥꯇꯨ ꯀꯥꯔꯟ ꯌꯥꯝ ꯇꯧꯔꯦꯕ꯫ ꯑꯗꯨꯗꯨꯅ ꯍꯦꯜꯞ ꯇꯧꯔꯛꯈꯤꯅ ꯈꯜꯂꯦ꯫ ꯃ꯭ꯌꯨꯖꯤꯛꯁꯦ ꯑꯗꯨꯝ ꯑꯩꯗꯤ ꯑꯩꯅ ꯏꯕ ꯂꯤꯔꯤꯛꯁꯇꯣ, ꯂꯤꯔꯤꯛꯁ ꯏꯔꯤꯉꯩꯗ ꯁꯨꯔꯁꯨ ꯑꯗꯨꯝ ꯊꯣꯛꯆꯔꯛꯑꯦꯕ꯫ ꯏꯁꯩ ꯍꯩꯇꯦ ꯍꯥꯏꯖ ꯇꯥꯔꯒꯁꯨ ꯑꯩꯈꯣꯏ ꯑꯗꯨꯝ ꯇꯥꯔꯒ ꯄ꯭ꯔꯨꯐꯁꯦ ꯂꯩꯔꯕꯅꯤ꯫ ꯌꯥꯝ ꯐꯖꯔꯕ ꯏꯁꯩꯅꯤ ꯍꯥꯏꯇꯥꯔꯦ꯫ ꯑꯩꯈꯣꯏꯅꯁꯨ ꯏꯁꯥꯃꯛꯀꯤꯁꯨ ꯑꯗꯨꯝ ꯐꯦꯕꯔꯦꯠ ꯑꯣꯏꯔꯤꯕ, ꯑꯗꯨꯒ ꯑꯉꯥꯡꯁꯤꯡ ꯑꯩꯈꯣꯏꯅ ꯊꯦꯡꯅꯔꯨꯕ ꯈꯨꯗꯤꯡꯃꯛꯁꯨ ꯏꯁꯩꯁꯦ ꯍꯦꯛꯇ ꯉꯪ ꯂꯩꯔꯝꯃꯦ, ꯍꯦꯛꯇ ꯐꯥ ꯂꯩꯔꯝꯃꯦꯀꯣ꯫ ꯑꯗꯨꯅ ꯃꯁꯥꯃꯛ ꯗ ꯑꯣꯔꯤꯖꯤꯅꯦꯜ ꯁꯤꯡꯒꯔꯗꯒꯤ ꯍꯥꯏꯇꯥꯔꯦ, ꯑꯩꯈꯣꯏ ꯃꯇꯦꯛ ꯑꯃꯇꯪ, ꯇꯦꯁ ꯑꯃꯇꯪ ꯃꯌꯥꯝ ꯚ꯭ꯌꯨꯋꯔꯁꯤꯡꯒꯤꯗꯃꯛꯇ꯫ ꯀꯥꯎꯕꯁꯨ ꯂꯩꯇꯦ ꯅꯪꯕꯨ ꯂꯥꯞꯅ ꯑꯗꯨꯝ ꯂꯩꯅꯔꯁꯨ, ꯊꯃꯣꯏꯒꯤ ꯃꯔꯤ ꯑꯃ ꯏꯔꯝꯂꯦ ꯄꯨꯋꯥꯔꯤꯗ꯫ ꯄꯣꯛꯄꯤꯕ ꯃꯍꯥꯛꯅꯁꯨ ꯂꯤꯕꯤꯈꯤ ꯑꯗꯨꯉꯩꯒꯤ ꯆꯥꯛꯌꯣꯝ ꯌꯨꯌꯣꯝ ꯌꯦꯟꯅ ꯆꯥꯃꯤꯟꯅꯕꯩ ꯋꯥꯔꯤꯁꯨ꯫ ꯌꯥꯝ ꯐꯖꯩ ꯍꯥꯏꯇꯥꯔꯦ꯫ ꯑꯩꯈꯣꯏ ꯁꯤꯒꯤ ꯃ꯭ꯌꯨꯖꯤꯛ ꯚꯤꯗꯤꯑꯣ ꯑꯦꯜꯕꯝꯁꯤꯁꯨ ꯊꯣꯛꯄꯒꯤ ꯄ꯭ꯂꯥꯟ ꯂꯩꯌꯦꯅꯗꯤ ꯍꯥꯏꯐꯦꯠꯇꯪꯗꯤꯀꯣ꯫ ꯑꯩꯈꯣꯏ ꯉꯥꯏꯁꯨ ꯉꯥꯏꯔꯤ, ꯃꯌꯥꯝꯁꯨ ꯉꯥꯏꯕꯤꯔꯝꯒꯅꯤ꯫ ꯑꯃꯗꯤ ꯊꯣꯛꯈ꯭ꯔꯦ ꯍꯧꯖꯤꯛ, ꯐꯣꯡꯗꯣꯛꯂꯣ ꯍꯥꯏꯅꯤꯡꯕꯗꯣꯅ, ꯑꯗꯩ ꯄꯨꯔꯥ ꯁꯨꯄꯔ ꯍꯤꯠ, ꯁꯨꯄꯔ ꯗꯨꯄꯔ ꯍꯤꯠꯅꯤ ꯆꯠꯂꯤꯁꯦ꯫ ꯁꯤꯒꯤꯁꯤꯅ ꯀꯃꯥꯏꯅ ꯇꯧꯕꯅꯣ? ꯏꯁꯥꯃꯛꯅꯁꯨ ꯏꯕꯤꯈꯤꯕꯅꯤꯀꯣ꯫ ꯁꯤꯒꯤꯁꯤꯅ ꯀꯔꯝꯕ ꯏꯊꯤꯜ, ꯉꯁꯥꯏꯒꯤꯗꯨꯅ ꯑꯩꯈꯣꯏꯒꯤ ꯀꯁꯥꯔꯗ ꯂꯩꯈꯤꯕ ꯑꯩꯈꯣꯏ ꯃꯩꯇꯩꯁꯤꯡꯒꯤ, ꯃꯣꯏꯗ ꯃꯦꯁꯦꯖ ꯑꯃ ꯄꯤꯔꯅꯤꯀꯣ꯫ ꯍꯧꯖꯤꯛꯀꯤꯅ ꯐꯣꯡꯗꯣꯛꯂꯣ ꯍꯥꯏꯅꯤꯡꯕꯗꯣ ꯍꯥꯏꯅꯦꯕ꯫ ꯁꯤꯁꯤꯅ ꯀꯃꯥꯏꯅ ꯇꯧꯕꯅꯣ? ꯍꯥꯏꯗꯤ ꯐꯦꯟꯁ ꯃꯌꯥꯝꯗ ꯍꯥꯏꯔꯤꯔꯥ, ꯅꯠꯇ꯭ꯔꯒꯅ ꯀꯩꯅꯣ, ꯍꯥꯏꯅꯤꯡ ꯍꯥꯏꯅꯤꯡꯕ ꯃꯤ ꯍꯥꯏ ꯉꯝꯗꯅ ꯆꯠꯈꯤꯕ ꯃꯌꯥꯝ ꯊꯦꯡꯅꯔꯛꯄ꯭ꯔꯥ, ꯀꯃꯥꯏꯅ ꯇꯧꯒꯦꯕ? ꯔꯤꯖꯟꯁꯦ ꯃꯌꯥꯝ ꯌꯥꯝꯃꯦꯕꯀꯣ꯫ ꯑꯗꯣ ꯃꯌꯥꯝ ꯌꯥꯝꯕ ꯃꯌꯥꯝꯗꯨꯗꯒꯤ ꯔꯤꯖꯟ ꯑꯃꯇꯪ ꯂꯧꯈꯠꯆꯔꯛꯀꯦ꯫ ꯃꯆꯥ ꯂꯣꯏꯅꯃꯛ ꯃꯃꯥ ꯃꯄꯥꯗ ꯂꯣꯏꯅꯃꯛꯄꯨꯗꯤ ꯗꯤꯄꯦꯟ ꯇꯧꯖꯔꯒ ꯍꯤꯡꯉꯤꯕ ꯉꯥꯛꯇꯅꯦ꯫ ꯑꯗꯣ ꯑꯩꯁꯦ ꯅꯣꯔꯃꯦꯜꯂꯤ ꯑꯩꯈꯣꯏ ꯕꯥ ꯍꯣꯏꯗ ꯗꯤꯄꯦꯟꯗꯤ ꯇꯧꯋꯦ, ꯑꯗꯨꯑꯣꯏꯁꯨ ꯄꯣꯠ ꯃꯆꯥ ꯃꯆꯥꯒꯤꯗꯤ ꯇꯧꯗ꯭ꯔꯦꯕ꯫ ꯑꯩꯅ ꯀ꯭ꯂꯥꯁ 12 ꯍꯦꯛ ꯂꯣꯏꯔꯛꯄꯗꯒꯤ ꯑꯗꯨꯝ ꯌꯥꯔꯤꯈꯩ ꯇꯧꯗꯅꯕ ꯍꯣꯠꯅꯔꯦ꯫ ꯑꯆꯧ ꯑꯆꯧꯕ ꯀꯣꯂꯦꯖꯀꯨꯝꯕ ꯀꯥꯕꯒꯤ ꯈꯣꯠꯄꯒꯤ ꯑꯃ ꯑꯃ ꯑꯗꯨꯒꯨꯝꯕ ꯔꯦꯁꯄꯣꯟꯁꯤꯕꯤꯂꯤꯇꯤꯁꯤꯡꯗꯤ ꯄꯄꯥꯅ ꯑꯗꯨꯝ ꯄꯨꯕꯤꯔꯤ꯫ ꯑꯩ ꯄꯣꯠ ꯑꯃ ꯂꯩꯅꯤꯡꯉꯦꯕꯀꯣ, ꯑꯗ ꯑꯩꯈꯣꯏ ꯕꯥꯗ ꯂꯩꯕꯤꯌꯣ ꯁꯨꯡꯍꯥꯏ ꯍꯥꯏꯔꯛꯇ꯭ꯔꯒ ꯍꯥꯏꯕꯗꯣ ꯏꯀꯥꯏꯔꯕ, ꯊꯣꯛꯂꯛꯇ꯭ꯔꯦꯕ ꯆꯤꯟꯗꯒꯤ꯫ ꯑꯗꯨꯅ ꯀꯩ ꯍꯥꯏꯅꯤ, ꯆꯤꯟꯕꯥꯜꯅ ꯐꯣꯡꯒꯦ ꯉꯝꯗꯕ, ꯍꯥꯏꯗꯣꯛꯄꯁꯨ ꯍꯦꯛ ꯃꯔꯨꯕ ꯊꯃꯣꯏꯒꯤ ꯋꯥꯔꯣꯜ ꯀꯌꯥ ꯑꯃ ꯐꯨꯝꯗꯨꯅ ꯊꯝꯂꯤ ꯑꯩꯅ꯫ ꯑꯗꯨꯃꯥꯏꯅ ꯍꯥꯏꯕ꯫ ꯑꯗꯒꯤ ꯄꯣꯠꯇꯨꯗꯤ ꯎꯠꯂꯤꯅꯦꯕ, "ꯄꯄꯥ, ꯁꯤꯁꯦ ꯄꯥꯝꯃꯦ" ꯀꯥꯏꯅꯀꯣ, ꯈꯪꯗꯕꯗꯣ꯫ ꯑꯗꯨꯗ ꯃꯤꯠꯌꯦꯡꯅ ꯇꯥꯛꯄꯗꯤ ꯃꯇꯥꯛꯄ, ꯑꯗꯨꯒ ꯏꯇꯧꯅ ꯎꯠꯄꯁꯨ ꯃꯧ ꯎꯠꯄ, ꯈꯪꯕꯤꯗꯧ ꯅꯪꯅ ꯈꯪꯕꯤꯗ꯭ꯔꯒ ꯑꯋꯥꯕꯅ ꯑꯩꯒꯤ ꯑꯣꯏꯖꯕ ꯁꯝꯊꯤꯡ꯫ ꯑꯗꯣ ꯍꯣꯏ, ꯑꯇꯣꯞꯄ ꯁꯤꯒꯤ ꯔꯤꯖꯟꯁꯤꯇꯪ ꯅꯠꯇꯕ ꯑꯇꯣꯞꯄ ꯔꯤꯖꯟꯕꯨꯗꯤ ꯂꯩꯌꯦ꯫ ꯑꯗꯨ ꯇꯥꯔꯒꯁꯨ ꯀꯩ ꯍꯥꯏꯅꯤ, ꯑꯗꯨꯝ, ꯍꯣꯏ꯫ ꯑꯩꯈꯣꯏꯅ ꯈꯜꯂꯝꯃꯤꯁꯤꯅ ꯑꯃ, ꯑꯗꯨꯒ ꯑꯣꯏꯔꯝꯃꯤꯁꯤꯅ ꯑꯃ, ꯀꯩ ꯍꯥꯏꯇꯥꯔꯦ, ꯑꯩꯈꯣꯏꯗ ꯌꯥꯝ ꯍꯦꯟꯅꯁꯨ ꯏꯝꯄ꯭ꯔꯦꯁ ꯇꯧꯕꯗꯣꯀꯣ꯫ ꯑꯗꯨꯅ ꯏꯁꯩꯁꯤ ꯑꯗꯨꯛꯀꯤ ꯃꯇꯤꯛ ꯐꯖꯩ꯫ ꯑꯗꯨꯒ ꯑꯃꯔꯖꯤꯠ ꯂꯧꯔꯦꯝꯕꯝꯅꯁꯨ ꯌꯥꯝ ꯐꯖꯅ ꯁꯨꯔ ꯄꯥꯟꯕ꯭ꯔꯥ? ꯃꯥꯅ ꯁꯨꯔ, ꯁꯤꯒꯤꯁꯤꯅ ꯃꯥꯅ ꯀꯝꯄꯣꯖꯔ ꯅꯠꯇ꯭ꯔ ꯄ꯭ꯔꯤꯇꯤ ꯏꯁꯥꯒꯤꯔꯥ? ꯑꯁꯤ ꯏꯁꯩꯁꯦ ꯑꯩꯅ ꯁꯛꯀꯅꯤ ꯍꯥꯏꯕꯒꯤ ꯄ꯭ꯂꯥꯟꯁꯨ ꯂꯩꯔꯝꯗꯦꯕꯀꯣ꯫ ꯑꯩꯅꯗꯤ ꯁꯨꯞꯅꯇꯒꯤ ꯃꯥꯅ, "ꯑꯦ, ꯁꯨꯃꯥꯏꯅ ꯁꯉꯥꯏꯒꯤ ꯁꯨꯃꯥꯏꯅ ꯏꯁꯩ ꯑꯃ ꯁꯦꯝꯁꯦ ꯍꯥꯏ, ꯅꯪ ꯏꯁꯩ ꯄꯤꯔꯛꯑꯣ" ꯍꯥꯏꯔꯛꯄꯅꯦꯕ꯫ ꯑꯗꯨꯒ ꯑꯩꯁꯦ ꯏꯁꯩꯁꯦ ꯑꯗꯨꯝ ꯊꯕꯛ ꯆꯤꯟꯕ ꯁꯥꯗꯅ ꯑꯗꯨꯝ ꯈꯪꯗꯦ, ꯀꯥꯎꯊꯣꯛꯈ꯭ꯔꯒ ꯏꯗ꯭ꯔꯕ꯫ ꯑꯗꯣ ꯃꯥꯁꯤꯅ, "ꯀꯩꯅꯣ ꯅꯪ ꯍꯌꯦꯡ ꯄꯤꯔꯛꯑꯣ ꯍꯥꯏꯔꯒ ꯏꯔꯛꯇ꯭ꯔꯤꯕꯣ?" ꯀꯥꯏꯅꯒ ꯇꯧꯁꯜꯂꯛꯑꯦꯕꯀꯣ꯫ ꯑꯗꯨꯒ ꯑꯁꯤꯒꯤ ꯅꯨꯡꯗꯥꯡꯁꯤꯗ ꯍꯧꯖꯤꯛꯀꯤ ꯌꯥꯝꯅ ꯔꯤꯂꯦꯇꯦꯕꯜ ꯑꯣꯏꯕ ꯁꯨꯝ ꯈꯔ ꯊꯣꯛꯄ꯫ ꯑꯗꯨꯗꯒꯤ ꯑꯩꯁꯦ, ꯃꯥꯁꯤꯅ, "ꯑꯩ ꯆꯥꯛ ꯆꯥꯎꯒꯦ, ꯑꯗꯨ ꯂꯣꯏꯔꯛꯄꯗ ꯅꯪ ꯏꯁꯩꯗꯣ ꯀꯃꯥꯏꯅ ꯏꯗꯣꯏꯅꯣ ꯈꯟꯅꯁꯦ" ꯍꯥꯏꯔꯝꯕꯅꯦꯕ꯫ ꯃꯥ ꯆꯥꯛ ꯆꯥꯕ ꯆꯠꯈ꯭ꯔꯤꯉꯩꯁꯤꯗ ꯑꯩꯁꯦ ꯃꯥ ꯍꯦꯛ ꯆꯠꯈꯤꯕꯒ ꯑꯗꯨꯝ ꯏꯕ ꯍꯧꯔꯦꯕ꯫ ꯑꯗꯣ ꯃꯥ ꯆꯥꯛ ꯆꯥꯕ ꯍꯜꯂꯛꯄꯗ ꯏꯁꯩꯁꯦ ꯄꯤꯔꯦꯕ꯫ ꯑꯗꯣ ꯁꯨꯔ ꯀꯃꯥꯏꯅ ꯇꯧꯗꯣꯏꯅꯣ ꯍꯪꯉꯦ꯫ ꯑꯗꯣ ꯍꯌꯦꯡ ꯄꯥꯜꯂ ꯊꯥꯔꯛꯑꯒꯦꯅ ꯍꯥꯏꯔꯦꯀꯣ꯫ ꯑꯗꯣ ꯑꯩꯁꯦ ꯑꯣꯀꯦ ꯍꯥꯏꯔꯦꯕ꯫ ꯑꯗꯨꯒꯤ ꯅꯨꯡꯗꯥꯡꯁꯤꯗ ꯑꯩꯗꯤ ꯉꯁꯥꯏ ꯏꯁꯩ ꯏꯕꯗ ꯁꯨꯔ ꯄꯥꯟꯊꯣꯛ ꯂꯣꯏꯈ꯭ꯔꯦꯕ꯫ ꯑꯗꯨꯒ "ꯁꯨꯔ ꯀꯃꯥꯏꯅ ꯇꯧꯔꯒꯦ, ꯗꯥ ꯑꯃꯔꯖꯤꯠ?" ꯍꯥꯏꯅ ꯍꯪꯕꯁꯤꯗ ꯃꯥꯅ, "ꯁꯨꯔꯁꯦ ꯑꯩ ꯄꯥꯟꯈꯠꯀꯦ ꯇꯧꯔꯤꯒꯦ, ꯊꯕꯛ ꯈꯔ", ꯗꯥ ꯑꯃꯔꯖꯤꯠꯁꯨ ꯁꯨꯝ ꯃꯊꯧ ꯆꯤꯟꯖꯕꯗꯣ ꯃꯥꯒꯤ꯫ ꯑꯗꯨꯗ ꯑꯩꯅ "ꯑꯃꯗꯤ ꯄꯥꯜꯂꯦ, ꯇꯥꯒꯦꯔꯥ?" ꯍꯪꯖꯜꯂꯦꯕꯀꯣ꯫ ꯑꯩꯁꯦ ꯏꯀꯥꯏ ꯈꯔ ꯈꯪꯗꯦꯕ꯫ ꯑꯗꯨꯒ ꯃꯥꯁꯤꯅꯅꯦ, "ꯇꯥꯒꯦ, ꯍꯥꯏꯔꯛꯑꯣ" ꯍꯥꯏꯔꯒ, ꯑꯩꯁꯦ ꯉꯁꯥꯏꯒꯤ ꯑꯩꯅ ꯍꯥꯏꯕꯗꯣ ꯀꯜꯆꯔꯦꯜ ꯄ꯭ꯔꯣꯃꯣꯁꯟ ꯈꯔ ꯁꯨꯝ ꯑꯩꯈꯣꯏꯒꯤ ꯀꯜꯆꯔꯒ ꯈꯔ ꯍꯦꯟꯅ ꯅꯛꯁꯟꯕ, ꯀꯜꯆꯔꯗ ꯈꯔ ꯏꯟꯀ꯭ꯂꯥꯏꯟ ꯇꯧꯕ ꯄꯣꯠꯁꯦ ꯈꯔ ꯄꯥꯝꯃꯦꯕ꯫ ꯑꯗꯨꯅ ꯋꯦꯁꯇꯔꯟ ꯆꯪꯒꯦꯔꯥ ꯑꯣꯔ ꯑꯩꯈꯣꯏꯒꯤ ꯏꯁꯇꯔꯟ ꯔꯣꯝ, ꯃꯥꯔꯀꯦꯠ ꯔꯣꯝꯒꯤ ꯁꯥꯏꯠꯁꯦ, ꯏꯁꯇꯔꯟ ꯃ꯭ꯌꯨꯖꯤꯀꯦꯜ ꯏꯟꯗꯁꯇ꯭ꯔꯤ ꯃꯣꯏꯒꯤ ꯇꯦꯁ ꯇꯆ ꯇꯧꯒꯦꯔꯥ, ꯑꯩꯒꯤ ꯑꯣꯏꯕ, ꯑꯩꯈꯣꯏ ꯃꯅꯤꯄꯨꯔꯒꯤ ꯑꯣꯏꯕ ꯀꯩꯅꯣꯝꯇꯪ ꯍꯥꯞꯆꯜꯂꯗꯤ ꯍꯥꯏꯕ ꯋꯥꯈꯜꯁꯦ ꯑꯗꯨꯝ ꯂꯩꯔꯛꯄꯒꯤ ꯑꯩꯁꯦ ꯐꯣꯛ ꯃ꯭ꯌꯨꯖꯤꯛꯁꯦ ꯁꯤꯗ ꯈꯔ ꯆꯪꯁꯜꯂꯒ ꯆꯤꯟꯕꯥꯜ ꯐꯣꯡ ꯑꯗꯨꯃꯥꯏꯅꯀꯣ꯫ ꯐꯣꯡꯒꯦ, ꯐꯖꯅ ꯍꯥꯏꯕꯤꯔꯛꯑꯁꯨ ꯑꯗꯨꯝ ꯌꯥꯏ꯫ ꯌꯥꯔꯅꯤ꯫ ꯑꯗꯣ ꯑꯗꯨꯃꯥꯏꯅ ꯇꯧꯔꯒ ꯁꯨꯔꯁꯦ ꯁꯦꯝꯃꯦꯕ, ꯊꯥꯈ꯭ꯔꯦ꯫ ꯑꯗꯨꯒ ꯃꯥꯁꯤꯅ ꯀꯣꯜ ꯇꯧꯔꯛꯑꯦ, "ꯏꯆꯟ, ꯅꯪ ꯏꯁꯩꯗꯣ ꯐꯖꯔꯅꯤ" ꯍꯥꯏꯔꯦꯀꯣ꯫ ꯑꯩꯅ "ꯑꯊꯤꯕ ꯄꯥꯔꯠꯇꯣ ꯁꯦꯝꯗꯣꯛꯄꯤꯔꯣ, ꯗꯥ ꯑꯃꯔꯖꯤꯠ" ꯑꯗꯨꯗꯣ ꯍꯥꯏꯈꯤꯕꯅꯦꯕ꯫ ꯑꯗꯣ ꯃꯥꯁꯤꯅ ꯐꯖꯅ ꯁꯦꯝꯕꯤꯔꯒ ꯃ꯭ꯌꯨꯖꯤꯛꯀꯗꯣ ꯃꯥꯏ ꯇꯤꯡ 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 ꯌꯥꯝ ꯀꯦꯆꯤ ꯑꯣꯏꯍꯟꯕꯗꯣ ꯋꯥꯈꯜꯗ, ꯑꯗꯒꯤ ꯊꯋꯥꯏ ꯍꯥꯞꯄꯤꯔꯒ ꯃ꯭ꯌꯨꯖꯤꯛꯇꯣ ꯌꯥꯝꯅ ꯁꯣꯐ ꯑꯣꯏꯅ, ꯌꯥꯝ ꯗꯦꯂꯤꯀꯦꯠ ꯑꯣꯏꯅ ꯄꯨꯊꯣꯔꯛꯑꯒ ꯑꯗꯨꯝ ꯏꯊꯟꯇ ꯇꯥꯖꯕ ꯃꯇꯝꯗ ꯁꯤꯁꯨ ꯑꯩ ꯏꯁꯩ ꯃꯥꯟꯗ꯭ꯔꯦꯕ꯫ ꯑꯗꯨꯒ ꯃꯥꯁꯤꯅ ꯀꯧꯔꯛꯑꯦ ꯁ꯭ꯇꯨꯗꯤꯑꯣꯗ꯫ ꯑꯗꯨꯒ ꯀꯧꯔꯛꯑꯀꯥꯟꯁꯤꯗ ꯏꯁꯩꯁꯦ ꯀꯃꯥꯏꯅ ꯁꯦꯝꯗꯣꯛꯀꯦꯗ ꯑꯃ, ꯏꯀꯥꯏ ꯏꯀꯥꯏꯅ ꯅꯨꯡꯁꯤ ꯅꯨꯡꯁꯤꯅ ꯊꯃꯣꯏꯗ ꯂꯥꯠꯆꯕ, ꯑꯗꯨꯃꯥꯏꯅ ꯑꯩꯗꯤ ꯁ꯭ꯇ꯭ꯔꯦꯠ ꯑꯣꯏꯅ ꯆꯠꯈ꯭ꯔꯦꯕ꯫ ꯑꯗꯨꯒ ꯃꯥꯁꯤꯅ ꯏꯀꯥꯏ ꯏꯀꯥꯏꯅ ꯅꯨꯡꯁꯤ ꯅꯨꯡꯁꯤꯅ ꯍꯥꯏꯔꯒ ꯇꯤꯡ ꯇꯤꯡ ꯃ꯭ꯌꯨꯖꯤꯛ ꯑꯃꯨꯛ ꯍꯥꯞꯄꯒ ꯏꯀꯥꯏ ꯏꯀꯥꯏꯅ ꯅꯨꯡꯁꯤ ꯅꯨꯡꯁꯤꯅ, ꯍꯥꯏꯗꯤ ꯄꯥꯔꯠꯇꯣ ꯃꯆꯥ ꯃꯆꯥ ꯀꯛꯊꯠꯂꯒ ꯑꯗꯨꯃꯥꯏꯅꯒ ꯍꯥꯞꯄꯝꯕꯗꯣ, ꯀꯃꯥꯏ ꯍꯥꯏꯅꯤ, ꯄꯣꯠꯇꯣ ꯑꯁꯦꯡꯕꯩ ꯏꯀꯥꯏꯔꯒ ꯅꯨꯡꯁꯤꯔꯒ ꯍꯥꯏꯗꯣꯛꯄ ꯉꯝꯗꯕ ꯃꯥꯜꯍꯟꯕꯗꯣ, ꯐꯤꯂꯤꯡꯁꯅ ꯌꯣꯝꯍꯟꯈ꯭ꯔꯒ꯫ ꯆꯤꯟꯕꯥꯜꯗ ꯐꯣꯡꯒꯦ ꯉꯝꯗꯕ, ꯍꯥꯏꯗꯣꯛꯄꯁꯨ ꯍꯦꯛ ꯃꯔꯨꯕ, ꯊꯃꯣꯏꯒꯤ ꯋꯥꯔꯣꯜ ꯀꯌꯥꯃꯨꯛ ꯐꯨꯝꯗꯨꯅ ꯊꯝꯂꯤ ꯑꯩꯅ꯫ ꯐꯣꯡꯗꯣꯛꯂꯣ ꯍꯥꯏꯅꯤꯡꯕꯗꯣ, ꯅꯥꯁꯣꯟ ꯄꯤꯛꯅ ꯅꯥꯕꯗ, ꯀꯅꯥꯃꯠꯇ ꯇꯥꯍꯜꯂꯣꯏꯁꯤ, ꯀꯂꯛꯀꯤ ꯇꯥꯏꯕꯪꯅꯤ꯫ ꯐꯣꯡꯂꯒꯦ ꯍꯥꯏꯅꯤꯡꯕꯗꯣ, ꯅꯥꯁꯣꯟ ꯄꯤꯛꯅ ꯅꯥꯕꯗ, ꯇꯥꯏꯕꯪ ꯀꯅꯥ ꯈꯪꯍꯜꯂꯣꯏꯁꯤ, ꯃꯤꯍꯧ ꯆꯥꯎꯕ ꯑꯃ ꯆꯠꯅꯤ꯫ ꯏꯀꯥꯏ ꯏꯀꯥꯏꯅ ꯅꯨꯡꯁꯤ ꯅꯨꯡꯁꯤꯅ꯫ ꯏꯀꯥꯏ ꯏꯀꯥꯏꯅ ꯅꯨꯡꯁꯤ ꯅꯨꯡꯁꯤꯅ ꯊꯃꯣꯏꯗ ꯂꯥꯠꯆꯕ ꯃꯤꯇꯝ ꯃꯥꯡꯗ ꯂꯦꯞꯂꯀꯥꯟ ꯃꯃꯣꯟ ꯀꯅꯣꯛꯂꯀꯥꯟ ꯂꯣꯟꯁꯤꯟꯈ꯭ꯔ ꯃꯥꯜꯂꯤ ꯆꯤꯡꯒꯤ ꯄꯣꯔꯣ꯫ ꯍꯧꯖꯤꯛ ꯍꯧꯖꯤꯛ ꯄ꯭ꯔꯤꯇꯤꯁꯦ ꯀꯔꯤ ꯀꯔꯤ ꯇꯧꯕꯤꯔꯤꯒꯦ? ꯄ꯭ꯔꯣꯒ꯭ꯔꯥꯝ ꯈꯔꯁꯨ ꯍꯣꯁ ꯇꯧꯕ ꯑꯣꯏꯅ ꯎꯏ, ꯑꯗꯨꯒꯤ ꯃꯇꯦꯛꯇꯨꯃꯇꯪꯒ ꯍꯥꯏꯕꯤꯔꯝꯃꯨ꯫ ꯑꯩꯁꯦ ꯍꯣꯁ ꯑꯗꯨ ꯃꯌꯥꯝꯅ ꯅꯨꯡꯁꯤꯕꯤꯗꯅ ꯅꯪ ꯍꯣꯁ ꯇꯧꯋꯣ ꯈꯣꯠꯂꯣ ꯑꯗꯨꯃꯥꯏꯅ ꯆꯥꯟꯁ ꯄꯤꯕꯤꯔꯛꯄ ꯌꯥꯎꯋꯦ꯫ ꯑꯗꯒꯤ ꯍꯧꯖꯤꯛ ꯂꯤꯔꯤꯛꯁ ꯏꯕ ꯑꯗꯨꯝ ꯏꯔꯤ꯫ ꯏꯁꯩ ꯁꯛꯄꯁꯦ ꯈꯪꯗꯦ, ꯑꯗꯨꯝ ꯁꯛꯇꯤ ꯁꯛꯑꯦ꯫ ꯏꯔꯛꯑꯣ ꯍꯥꯏꯇꯥꯔꯦ ꯑꯩꯈꯣꯏ ꯁꯥꯏꯠꯇꯒꯤ꯫ ꯑꯣ, thank you. ꯑꯗꯒꯤ ꯑꯩ ꯉꯁꯥꯏ ꯑꯩ ꯍꯥꯏꯖꯈꯤꯕꯗꯣ ꯖꯒꯣꯏ ꯌꯥꯝ ꯄꯥꯝꯃꯦ ꯍꯥꯏꯕꯗꯣ, ꯖꯒꯣꯏꯁꯨ ꯑꯗꯨꯝ ꯆꯥꯟꯁ ꯐꯪꯕ ꯀꯥꯟꯗ ꯑꯗꯨꯝ ꯁꯥꯏꯌꯦ꯫ ꯑꯗꯒꯤ ꯑꯗꯨ ꯅꯠꯇꯕ ꯍꯥꯏꯇꯥꯔꯒꯗꯤ ꯁ꯭ꯀꯦꯠꯆꯤꯡ ꯌꯥꯝ ꯄꯥꯝꯃꯦ꯫ ꯑꯗꯒꯤ ꯊꯣꯡꯕꯁꯦ, ꯊꯣꯡꯉꯒ ꯆꯥꯗꯣꯏꯅꯦꯕꯀꯣ꯫ ꯑꯗꯨ ꯄꯥꯝꯃꯦ꯫ ꯑꯗꯨꯒ ꯑꯗꯨꯝ ꯈꯪꯗꯦ, ꯌꯥꯝ ꯌꯥꯝꯃꯦ, ꯀꯃꯥꯏꯅ ꯍꯥꯏꯗꯣꯏꯅꯣ ꯍꯩꯇ꯭ꯔꯦ꯫ ꯄ꯭ꯔꯤꯇꯤꯒꯤ ꯏꯟꯁꯇꯥꯒ꯭ꯔꯥꯝ ꯈꯪꯗꯦ, ꯑꯩꯈꯣꯏꯗꯤ ꯐꯣꯂꯣꯋꯔꯁꯅꯤꯅ, ꯑꯗꯨ ꯐꯣꯂꯣꯋꯔꯁꯤꯡꯅ ꯌꯦꯡꯕ ꯃꯇꯝꯗ ꯈꯔ ꯑꯗꯨꯝ ꯑꯃꯒ ꯚꯥꯏꯔꯦꯜ ꯆꯠꯈꯤꯕ ꯍꯥꯏꯇꯥꯔꯦ꯫ ꯍꯟꯗꯛꯁꯦ ꯚꯥꯏꯔꯦꯜ ꯆꯠꯈꯤꯕ ꯑꯃꯒ ꯂꯩ, ꯀꯩꯅꯣ, ꯄ꯭ꯔꯤꯇꯤꯅ ꯔꯦꯞ ꯁꯣꯡ ꯁꯛꯑ ꯂꯩꯔꯝꯕ ꯍꯥꯏꯇꯥꯔꯦ ꯁ꯭ꯇꯦꯖꯇꯀꯣ꯫ ꯁꯤꯒꯤꯁꯤꯅ ꯀꯃꯥꯏꯅ ꯇꯧꯕꯅꯣ? ꯑꯗꯨꯝ ꯍꯤꯞ ꯍꯣꯞꯀꯤ ꯀꯜꯆꯔꯁꯦ ꯁꯤꯁꯨ ꯌꯥꯝꯅ ꯑꯩꯅ ꯁꯨꯝ ꯄꯥꯝꯖꯕ ꯍꯥꯏꯇꯥꯔꯦ꯫ ꯍꯤꯞ ꯍꯣꯞꯀꯤ ꯀꯜꯆꯔ ꯄꯥꯝꯃꯤꯁꯤꯅ ꯀꯩꯒꯤꯅꯣ ꯍꯥꯏꯕ ꯃꯇꯝꯗ ꯃꯥꯒꯤ ꯍꯤꯁꯇ꯭ꯔꯤꯗꯨꯁꯨ ꯌꯥꯝ ꯐꯖꯕ, ꯑꯗꯒꯤ ꯃꯥꯒꯤ ꯃꯣꯇꯣꯁꯤꯁꯨ ꯌꯥꯝ ꯐꯖꯕ, ꯋꯥ ꯉꯥꯡꯊꯣꯛꯄ ꯉꯝꯗꯕ ꯑꯗꯒꯤ ꯑꯦꯛꯁꯟ ꯑꯣꯏꯅ ꯎꯠꯊꯣꯛꯄ ꯉꯝꯗꯕꯗꯣ ꯎꯠꯊꯣꯔꯛꯑꯣ ꯍꯥꯏꯕꯅꯦꯕ꯫ ꯌꯥꯝ ꯁꯝꯅ ꯍꯥꯏꯔꯒ ꯊꯥꯏꯅ 1970sꯀꯨꯝꯕꯗ ꯃꯣꯏꯒꯤ ꯕ꯭ꯂꯦꯛꯁꯤꯡꯁꯤꯅ ꯋꯥꯏꯠꯅ ꯖꯒꯣꯏ ꯁꯥꯕꯗꯣ ꯕ꯭ꯂꯦꯛ ꯌꯥꯎꯕ ꯌꯥꯗꯦ ꯈꯣꯠꯇꯦꯅ ꯊꯤꯡꯉꯛꯄꯗꯒꯤ ꯃꯣꯏꯒꯤ own way of, own style of dancing ꯁꯦꯝꯒꯠꯂꯛꯄ, ꯑꯗꯨꯒꯤ ꯃꯇꯨꯡꯗ MC ꯀꯥꯏꯅ ꯂꯥꯛꯑꯒ ꯔꯦꯞ, ꯑꯗꯨꯃꯥꯏꯅ ꯍꯤꯁꯇ꯭ꯔꯤꯗꯣ ꯈꯪꯉꯨꯔꯒ ꯍꯦꯟꯅ ꯀꯩ ꯍꯥꯏꯅꯤ, ꯄꯥꯝꯈꯤꯕꯗꯣ, ꯑꯗꯨꯃꯥꯏꯅ ꯄꯥꯝꯈ꯭ꯔꯦ꯫ ꯍꯧꯖꯤꯛ ꯄ꯭ꯔꯤꯇꯤꯅ ꯍꯧꯖꯤꯛ ꯈꯤꯇꯪ ꯀꯩꯅꯣ ꯀꯝꯄꯣꯁ ꯇꯧꯕꯤꯈꯤꯕ, ꯀꯩ ꯍꯥꯏꯇꯥꯔꯦ, ꯏꯃꯥꯒ ꯀꯩ ꯏꯆꯟ ꯍꯣꯏꯗ ꯗꯦꯗꯤꯀꯦꯠ ꯇꯧꯈꯤꯕ ꯔꯦꯞ ꯁꯣꯡꯁꯦ, ꯁꯤꯒꯤ ꯇꯦꯁꯁꯤꯃꯒ ꯃꯌꯥꯝꯗꯗꯤ ꯇꯥꯔꯝꯗꯕ ꯃꯌꯥꯝ ꯑꯃ ꯌꯥꯎꯔꯝꯒꯅꯤ꯫ ꯉꯁꯤ ꯏꯝꯄꯦꯛ TVꯒꯤ ꯚ꯭ꯌꯨꯋꯔꯁꯤꯡ ꯗꯥꯎ ꯌꯥꯝ ꯌꯥꯗꯣꯔꯦ, ꯍꯥꯏꯗꯤ ꯂꯥꯏꯕꯛ ꯌꯥꯝ ꯐꯒꯗꯣꯔꯦ꯫ ꯉꯁꯤ ꯄ꯭ꯔꯤꯇꯤꯗꯒꯤ ꯃꯇꯦꯛ ꯑꯃ ꯇꯥꯕ ꯐꯪꯒꯗꯣꯔꯦ꯫ So let's have it. 9 months in your womb, mama, you have bear me. 20 years of your life is pain just to tame me. I'm no one to tame the fires burning deep inside me. Nurture it, mama, then slowly but surely, the ladder that I'm climbing gonna take me to the top. It's hard not to fall, but I'm never gonna stop. Just to see you smiling, mama, I'm giving it my all. Very soon they'll call me Alpha, gonna stand tall. ꯁꯤꯅ ꯃꯃꯥꯗ꯫ ꯑꯗꯒꯤ Papa, 18 months back, your brother left the world, leaving R Square and Chan and everyone here. You were crying, Papa, for the one who parted. You take it in your head and hurt to live and guard him. You were broke, but then you sent my brothers me to college, work till you drop dead to give my sister what she ever wanted. Glad that baby calls you daddy, at least have another miss him, gonna be glad now living his dream. Chanbi, can you hear me? Everything's gonna be fine, you trust me. Jay's gonna give all you need, so keep on smiling. Everything's gonna be fine, you trust me. I'm gonna do everything to make you happy. ꯄ꯭ꯔꯤꯇꯤꯁꯦ ꯏꯁꯩ ꯃꯌꯥꯝ ꯑꯃ ꯏꯔꯦ, ꯏꯁꯥꯒꯤ ꯐꯦꯚꯔꯦꯠ ꯂꯤꯔꯤꯁꯤꯁꯀꯨꯝꯕ ꯂꯩꯕꯤꯕ꯭ꯔꯥ? ꯐꯦꯚꯔꯦꯠ ꯂꯤꯔꯤꯁꯤꯁꯃꯛꯇꯤ ꯂꯩꯖꯗꯦ, ꯑꯗꯣ ꯔꯥꯏꯇꯔ, ꯁꯣꯡ ꯔꯥꯏꯇꯔ꯫ ꯍꯣꯏ, ꯑꯗꯨꯃꯛꯇꯤ ꯂꯩꯖꯗꯦ꯫ ꯑꯗꯨꯒ ꯑꯗꯨꯝ ꯍꯥꯏꯗꯤ ꯂꯣꯏ ꯐꯖꯕꯣꯏ ꯅꯤꯡꯕꯗꯣ, ꯑꯗꯨꯝ ꯑꯦꯕ꯭ꯔꯤ ꯂꯤꯔꯤꯛꯁ ꯈꯨꯗꯤꯡꯃꯛꯀꯤ ꯕ꯭ꯌꯨꯇꯤ ꯇꯣꯉꯥꯟ ꯇꯣꯉꯥꯟꯕꯅꯤꯅ ꯁꯤꯅ ꯏꯍꯦꯟ ꯍꯦꯜꯂꯦ ꯍꯥꯏꯕꯗꯤ ꯂꯩꯇꯕ꯫ ꯑꯗꯨꯒ ꯑꯄꯥꯝꯕ, ꯈꯪꯗꯦ, ꯑꯄꯥꯝꯕ ꯌꯥꯝꯃꯟꯕꯩ ꯑꯣꯏꯔꯝꯕꯁꯨ ꯌꯥꯏ꯫ ꯃꯅꯤꯄꯨꯔꯒꯤ ꯑꯃ, ꯑꯗꯨꯒ ꯍꯣꯂꯤꯋꯨꯗꯀꯤ ꯑꯃꯃꯝ ꯍꯥꯏꯖꯔꯁꯦ, ꯈ꯭ꯋꯥꯏꯗꯒꯤ ꯐꯦꯚꯣꯔꯥꯏꯠ ꯑꯥꯔꯇꯤꯁ ꯍꯥꯏꯇꯥꯔꯦ꯫ ꯁꯤꯡꯒꯔꯁꯦ, ꯃꯦꯜ ꯁꯤꯡꯒꯔꯗ ꯍꯥꯏ ꯇꯥꯔꯒꯗꯤ ꯑꯩꯗꯣ ꯌꯥꯝ ꯌꯥꯝꯃꯦ꯫ ꯑꯗꯩ ꯗꯥ ꯑꯈꯨ, ꯑꯗꯒꯤ ꯆꯥꯎꯕ ꯊꯤꯌꯥꯝ, ꯑꯗꯒꯤ ꯍꯧꯖꯤꯛ ꯃꯌꯥꯝꯅ ꯍꯦꯟꯅ ꯈꯪꯅꯕ ꯍꯥꯏꯔꯒ ꯗꯥ ꯑꯔꯕꯤꯟ ꯍꯣꯏ, ꯃꯣꯏ ꯄꯥꯝꯃꯦ꯫ ꯑꯗꯒꯤ ꯑꯇꯣꯞꯄ ꯈꯪꯗꯦꯗ, ꯌꯥꯝꯃꯟꯈꯤꯗꯅ ꯍꯥꯏꯐꯝꯒ ꯈꯪꯗ꯭ꯔꯦ꯫ ꯑꯗꯒꯤ ꯗꯥ ꯁꯣꯔꯤꯁꯨ ꯌꯥꯝ ꯄꯥꯝꯃꯦ, ꯗꯥ ꯁꯣꯔꯤꯒꯤꯗꯤ ꯏꯁꯩꯒ ꯂꯣꯏ ꯇꯥꯏ꯫ ꯑꯗꯨꯒ ꯁꯤꯡꯒꯔ ꯅꯨꯄꯤꯗ ꯍꯥꯏꯔꯒꯅ ꯆꯦ ꯄꯨꯁꯄꯥꯔꯥꯅꯤ, ꯆꯦ ꯁꯨꯔꯃꯥ, ꯑꯗꯨꯝ ꯃꯣꯏ ꯈꯪꯗꯦ, ꯈꯔ ꯌꯥꯝ ꯌꯥꯝꯃꯦ, ꯑꯗꯨꯁꯨ ꯍꯥꯏꯐꯝ ꯈꯪꯗ꯭ꯔꯦ ꯑꯩꯁꯦ꯫ ꯑꯗꯨꯒ ꯍꯣꯂꯤꯋꯨꯗꯀꯤ ꯍꯥꯏ ꯇꯥꯔꯒꯗꯤ ꯑꯩꯗꯣ ꯕꯤꯂꯤ ꯑꯥꯏꯂꯤꯁ, ꯁꯥꯁꯥ ꯁ꯭ꯂꯣꯟ, ꯑꯗꯨꯒ ꯂꯦꯗꯤ ꯒꯥꯒꯥ, ꯃꯣꯏ ꯑꯍꯨꯝꯁꯦ ꯌꯥꯝ ꯄꯥꯝꯃꯦ꯫ ꯏꯁꯥꯁꯦ ꯃ꯭ꯌꯨꯖꯤꯛ ꯚꯤꯗꯤꯑꯣ ꯑꯦꯜꯕꯝꯒꯗꯤ ꯑꯣꯐꯔꯒꯗꯤ ꯂꯥꯛꯄꯤꯕ꯭ꯔꯥ, ꯀꯃꯥꯏꯅ ꯇꯧꯒꯦ? ꯑꯗꯨꯒꯨꯝꯕꯗꯨ ꯔꯦꯁꯄꯣꯟꯁ ꯀꯃꯥꯏꯅ ꯇꯧ? ꯁꯣꯏꯗꯅ ꯂꯥꯛꯑꯝꯒꯅꯤꯗꯤ ꯈꯜꯂꯦ꯫ ꯂꯥꯛꯇꯤ ꯂꯥꯛꯑꯦ꯫ ꯑꯗꯣ ꯑꯩꯅ ꯏꯖꯕ ꯏꯁꯩ, ꯑꯩꯅ ꯁꯛꯆꯕ, ꯑꯩꯅ ꯁꯛꯄꯃꯛ ꯅꯠꯇ꯭ꯔꯒꯁꯨ ꯑꯩꯒꯤ ꯉꯁꯥꯏꯒꯤ ꯋꯥꯈꯜ ꯑꯃ ꯈꯜꯂꯒ ꯏꯖꯈꯤꯕꯅꯤꯅ, ꯑꯗꯨꯒꯨꯝꯕ ꯏꯁꯩ ꯑꯣꯏꯇꯥꯔꯒꯗꯤ, ꯑꯩꯅ ꯄꯣꯔꯇ꯭ꯔꯦ ꯇꯧꯅꯤꯡꯉꯤꯕ ꯃꯦꯁꯦꯖꯇꯣ ꯇꯧꯕ ꯉꯝꯒꯗꯕ ꯑꯣꯏꯇꯥꯔꯒꯗꯤ, ꯍꯣꯏ, ꯇꯧꯒꯅꯤ꯫ ꯑꯗꯨ ꯉꯝꯃꯣꯏꯗꯕ ꯑꯣꯏꯇꯥꯔꯒꯗꯤ ꯇꯧꯔꯁꯨ ꯃꯤꯅꯤꯡ ꯊꯣꯛꯇꯕ꯭ꯔꯥ ꯈꯜꯂꯦ, ꯑꯗꯨꯅ ꯈꯪꯗ꯭ꯔꯦ꯫ ꯄ꯭ꯔꯤꯇꯤ ꯌꯨꯝꯅꯥꯝꯒꯤ ꯏꯁꯩ ꯂꯤꯔꯤꯛꯁ ꯌꯥꯝ ꯐꯖꯩ, ꯑꯗꯨꯛꯀꯤ ꯃꯇꯤꯛ ꯃꯌꯥꯝꯅꯁꯨ ꯄꯥꯝꯅꯕ ꯑꯣꯏꯔꯤ꯫ ꯑꯗꯨꯒꯤ ꯁꯤꯗꯒꯤ ꯍꯦꯟꯅꯁꯨ ꯃꯁꯛ ꯈꯪꯕꯤꯕ, ꯃꯤꯌꯥꯝꯅꯁꯨ ꯅꯨꯡꯁꯤꯕꯤꯕ ꯍꯦꯟꯅ ꯑꯣꯏꯕꯤꯌꯨꯀꯣ, ꯑꯩꯈꯣꯏꯅꯁꯨ ꯋꯤꯁ ꯄꯤꯖꯔꯤ꯫ ꯑꯗꯨꯒ ꯁꯤꯗꯒꯤ ꯃꯇꯨꯡ ꯇꯥꯔꯛꯄꯁꯨ ꯑꯩꯈꯣꯏ ꯄ꯭ꯔꯤꯇꯤ ꯌꯨꯝꯅꯥꯝꯁꯦ ꯌꯥꯝ ꯑꯐꯥꯎꯕ ꯑꯥꯔꯇꯤꯁ ꯑꯃ ꯑꯣꯏꯅ ꯃꯤꯌꯥꯝꯅ ꯃꯁꯛ ꯈꯪꯕ, ꯑꯗꯨꯃꯥꯏꯅ ꯑꯦꯋꯥꯔꯗꯀ ꯐꯪꯕ ꯑꯃ ꯑꯣꯏꯁꯅꯨ ꯍꯥꯏꯕꯒꯤ ꯋꯤꯁ ꯑꯁꯦ ꯑꯩꯈꯣꯏ ꯏꯝꯄꯦꯛ TVꯗꯒꯤ ꯄꯤꯖꯒꯦ꯫ So thank you so much for your time, Preeti. ꯑꯗꯨꯒ so that was all. ꯉꯁꯤꯒꯤ ꯃꯃꯤ ꯃꯄꯥꯎ ꯀꯦꯟꯗꯤꯗ ꯇꯣꯛꯁꯤꯗ ꯄ꯭ꯔꯤꯇꯤ ꯌꯨꯝꯅꯥꯝꯒ ꯉꯥꯏꯍꯥꯛ ꯊꯦꯡꯅꯖꯔꯒ ꯋꯥꯔꯤ ꯁꯥꯟꯅꯕꯁꯦ ꯌꯥꯝ ꯅꯨꯡꯉꯥꯏꯖꯩ꯫ ꯑꯗꯨꯅ ꯌꯦꯡꯕꯤꯔꯤꯕ ꯃꯤꯌꯥꯝ ꯄꯨꯝꯅꯃꯛꯄꯨꯁꯨ ꯑꯗꯣꯝꯒꯤ ꯍꯣꯁ ꯇꯦꯟꯖꯤꯡ ꯄꯨꯈ꯭ꯔꯝꯕꯝ ꯑꯗꯨꯒ ꯀꯦꯃꯦꯔꯥꯃꯦꯟ ꯃꯨꯅꯤꯜ ꯆꯟꯗ꯭ꯔꯒ ꯂꯣꯏꯅꯅ thank you so much for watching. See you next time. Wow, great work, Preeti. ꯑꯗꯣꯝꯒꯤ ꯇꯦꯂꯦꯟ ꯊꯥꯒꯠꯇꯕ ꯉꯝꯖꯗꯦ꯫ ꯑꯗꯣꯝꯒꯤ ꯀꯥꯎꯕ ꯂꯩꯇꯦ ꯍꯥꯏꯔꯤꯕ ꯏꯁꯩ ꯑꯗꯨꯅ ꯀꯪꯂꯩꯆꯥ ꯄꯨꯝꯅꯃꯛꯄꯨ ꯃꯤꯠꯀꯞ ꯊꯣꯛꯍꯟꯕ ꯑꯣꯏꯔꯁꯅꯨ꯫ ꯇꯨꯡꯒꯤ ꯄꯨꯟꯁꯤꯗ ꯃꯥꯏ ꯄꯥꯛꯄ ꯑꯣꯏꯕꯤꯌꯨ꯫ ꯏꯁꯩ ꯀꯌꯥ ꯑꯃ ꯏꯕꯤꯈꯣ, ꯁꯛꯄꯤꯈꯣ, ꯃꯤꯌꯥꯝꯒꯤ ꯊꯧꯒꯜ ꯇꯧꯕꯤꯈꯣ꯫ And that's all we have for you in this episode. Hope you guys enjoyed it. ꯑꯗꯣꯝꯒꯤ ꯐꯤꯗꯕꯦꯛ ꯑꯃꯗꯤ ꯁꯖꯦꯁꯟꯁꯤꯡ ꯑꯩꯈꯣꯏꯒꯤ ꯆꯦꯅꯦꯜ ꯑꯁꯤꯕꯨ ꯌꯨꯇ꯭ꯌꯨꯕꯇ ꯁꯕꯁꯀ꯭ꯔꯥꯏꯕ ꯇꯧꯕꯤꯗꯨꯅ ꯁꯣꯏꯗꯅ ꯀꯣꯃꯦꯟ ꯇꯧꯕꯤꯔꯛꯎ꯫ ꯃꯊꯪꯒꯤ ꯑꯦꯄꯤꯁꯣꯗꯇ ꯑꯍꯦꯟꯕ ꯄꯥꯎ ꯀꯌꯥ ꯑꯃ ꯑꯃꯨꯛ ꯄꯨꯗꯨꯅ ꯂꯥꯛꯆꯒꯦ꯫ Until then, have a great time. Bye.